ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯌꯨ ꯂꯤꯒꯦꯂꯥꯏꯖ ꯇꯧꯕꯒꯤ ꯃꯥꯌꯣꯛꯇ ꯔꯦꯂꯤ ꯆꯠꯈ꯭ꯔꯦ, ꯄꯨꯂꯤꯁꯀ ꯃꯨꯛꯅꯈ꯭ꯔꯦ꯫ ꯀꯔꯞꯁꯟ, ꯄ꯭ꯔꯣꯁꯇꯤꯇ꯭ꯌꯨꯁꯟ ꯑꯃꯗꯤ ꯃꯌꯥꯏ ꯀꯥꯕ ꯆꯤꯟꯖꯥꯛ ꯑꯇꯩꯁꯨ ꯂꯤꯒꯦꯂꯥꯏꯖ ꯇꯧꯕꯤꯔꯣ, ꯀꯥꯗꯥ꯫ ꯃꯅꯤꯄꯨꯔ ꯂꯩꯉꯥꯛꯅ ꯁ꯭ꯇꯦꯠ ꯑꯁꯤꯗ ꯌꯨ ꯁꯨꯡꯕ ꯑꯃꯗꯤ ꯌꯣꯟꯕꯒꯤ ꯑꯌꯥꯕ ꯄꯤꯈꯤꯕ ꯑꯗꯨ ꯈꯨꯗꯛꯇ ꯍꯟꯗꯣꯛꯀꯗꯕꯅꯤ ꯍꯥꯏꯅ Coalition Against and Drug Alcohol, ꯀꯥꯗꯥꯅ ꯁꯤꯟꯗꯨꯅ ꯃꯁꯤꯡ ꯌꯥꯝꯂꯕ ꯏꯃꯥꯁꯤꯡꯅ ꯁꯔꯨꯛ ꯌꯥꯗꯨꯅ ꯀꯩꯁꯥꯝꯄꯥꯠ ꯂꯩꯃꯖꯝ ꯂꯩꯀꯥꯏ ꯀꯝꯃꯨꯅꯤꯇꯤ ꯍꯣꯜꯗ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕ ꯏꯃꯥꯁꯤꯡ ꯍꯧꯔꯛꯇꯨꯅ ꯃꯤꯐꯝ ꯐꯝꯂꯤꯕ ꯃꯐꯝ ꯑꯗꯨꯗꯒꯤ ꯒꯚꯔꯅꯔ ꯇꯝꯅ ꯈꯣꯡꯖꯪ ꯑꯃꯁꯨ ꯆꯠꯈꯤ꯫ ꯈꯣꯡꯖꯪ ꯑꯗꯨꯅ ꯀꯩꯁꯥꯝꯄꯥꯠꯀꯤ ꯏꯂꯦꯛꯇ꯭ꯔꯤꯁꯤꯇꯤ ꯑꯣꯐꯤꯁ ꯃꯄꯥ ꯌꯧꯔꯛꯄꯗ ꯏꯝꯐꯥꯜ ꯄꯨꯂꯤꯁ ꯁ꯭ꯇꯦꯁꯟꯒꯤ OC and ꯏꯉꯣꯁꯟꯅ ꯂꯨꯆꯤꯡꯕ ꯇꯤꯝ ꯑꯃꯅ ꯇꯥꯟꯈꯤ꯫ ꯂꯣꯏꯅꯅ ꯔꯦꯂꯤ ꯆꯠꯂꯤꯕ ꯏꯃꯥꯁꯤꯡꯅ ꯒꯚꯔꯅꯔ ꯇꯝꯅ ꯅꯝꯗꯨꯅ ꯆꯠꯅꯅꯕ ꯍꯣꯠꯅꯕꯗ ꯅꯥꯀꯜ ꯑꯅꯤꯃꯛꯀꯤ ꯃꯔꯛꯇ ꯆꯥꯎꯅ ꯃꯨꯛꯅꯕ ꯊꯣꯛꯈꯤ꯫ ꯇꯨꯡꯗ ꯊꯜꯂꯤꯕ ꯃꯐꯝ ꯑꯗꯨꯗꯒꯤ ꯃꯈꯥ ꯇꯥꯅ ꯆꯠꯈꯤ ꯑꯃꯗꯤ ꯋꯥꯀꯠ ꯃꯤꯐꯝ ꯐꯝꯂꯤꯕ ꯃꯐꯝ ꯑꯗꯨꯗ ꯑꯃꯨꯛ ꯍꯟꯗꯨꯅ ꯃꯤꯐꯝ ꯃꯈꯥ ꯆꯠꯊꯈꯤ꯫ ꯈꯣꯡꯖꯪ ꯑꯗꯨꯗ ꯁꯔꯨꯛ ꯌꯥꯈꯤꯕ ꯏꯃꯥꯁꯤꯡꯅ ꯃꯅꯤꯄꯨꯔꯗ ꯌꯨ ꯂꯤꯒꯦꯂꯥꯏꯖ ꯇꯧꯕ ꯌꯥꯔꯣꯏ, ꯌꯨ ꯁꯨꯡꯕ ꯑꯃꯗꯤ ꯌꯣꯟꯕꯒꯤ ꯑꯌꯥꯕ ꯄꯤꯕ ꯂꯩꯉꯥꯛꯀꯤ ꯈꯣꯡꯊꯥꯡ ꯈꯨꯗꯛꯇ ꯍꯟꯗꯣꯛꯀꯗꯕꯅꯤ, ꯅꯍꯥꯁꯤꯡꯒꯤ ꯄꯨꯟꯁꯤ ꯀꯟꯒꯗꯕꯅꯤ ꯍꯥꯏꯕꯅꯆꯤꯡꯕ ꯄꯦꯟꯗꯕꯒꯤ ꯈꯣꯜꯂꯥꯎ ꯀꯌꯥꯁꯨ ꯂꯥꯎꯈꯤ꯫ ꯈꯣꯡꯖꯪ ꯑꯗꯨꯗ ꯁꯔꯨꯛ ꯌꯥꯈꯤꯕ ꯀꯥꯗꯥꯒꯤ ꯖꯦꯅꯔꯦꯜ ꯁꯦꯀ꯭ꯔꯦꯇꯔꯤ ꯒꯤꯠꯆꯟꯗ꯭ꯔ ꯃꯉꯥꯡꯅ ꯍꯥꯏ, ꯂꯩꯉꯥꯛ ꯑꯁꯤꯅ ꯌꯨ ꯊꯤꯡꯕ ꯉꯝꯗ꯭ꯔꯦ ꯍꯥꯏꯗꯨꯅ ꯂꯤꯒꯦꯂꯥꯏꯖ ꯇꯧꯕꯅ ꯐꯔꯅꯤ ꯍꯥꯏꯔꯕꯗꯤ ꯀꯔꯞꯁꯟ, ꯗ꯭ꯔꯒ ꯑꯃꯁꯨꯡ ꯄ꯭ꯔꯣꯁꯇꯤꯇ꯭ꯌꯨꯁꯟꯁꯨ ꯂꯤꯒꯦꯂꯥꯏꯖ ꯇꯧꯕꯤꯔꯣ ꯍꯥꯏꯅ ꯐꯣꯡꯗꯣꯛꯈꯤ꯫ ꯃꯥꯅ ꯍꯥꯏ, ꯃꯅꯤꯄꯨꯔ ꯂꯩꯉꯥꯛꯀꯤ ꯀꯦꯕꯤꯅꯦꯠ ꯃꯤꯐꯝꯅ ꯃꯅꯤꯄꯨꯔꯗ ꯌꯨ ꯌꯣꯟꯕ ꯑꯃꯁꯨꯡ ꯁꯨꯡꯕꯒꯤ ꯑꯌꯥꯕ ꯄꯨꯊꯣꯛꯈꯤꯕ ꯑꯗꯨꯒꯤ ꯃꯥꯌꯣꯛꯇ ꯍꯧꯖꯤꯛꯁꯨ ꯂꯩꯔꯤ꯫ ꯅꯥꯀꯜ ꯑꯃꯔꯣꯝꯗ, ꯌꯨ ꯂꯤꯒꯦꯂꯥꯏꯖ ꯇꯧꯕ ꯌꯦꯗꯤꯌꯨꯅ ꯌꯥꯈꯤꯗ꯭ꯔꯦ꯫ ꯃꯅꯤꯄꯨꯔ ꯂꯩꯉꯥꯛꯀꯤ ꯍꯟꯗꯛꯇ ꯐꯝꯈꯤꯕ ꯁ꯭ꯇꯦꯠ ꯀꯦꯕꯤꯅꯦꯠꯅ ꯁ꯭ꯇꯦꯠ ꯑꯁꯤꯗ ꯌꯨ ꯂꯤꯒꯦꯂꯥꯏꯖ ꯇꯧꯅꯅꯕ ꯂꯧꯈꯤꯕ ꯋꯥꯔꯦꯞ ꯑꯁꯤ ꯃꯤꯌꯥꯝꯒꯤ ꯃꯥꯌꯣꯛꯇ ꯑꯣꯏꯕꯗ ꯅꯠꯇꯅ ꯌꯥꯝꯅ ꯃꯄꯨꯡ ꯐꯥꯕ ꯋꯥꯠꯄ ꯋꯥꯔꯦꯞ ꯑꯃ ꯑꯣꯏ ꯍꯥꯏꯅ ꯖꯅꯇꯥ ꯗꯜ ꯌꯨꯅꯥꯏꯇꯦꯗ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯈꯦꯇ꯭ꯔꯤꯃꯌꯨꯝ ꯕꯤꯔꯦꯟꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯃꯥꯒꯤ ꯆꯦꯔꯣꯜꯗ ꯍꯥꯏ, ꯀꯨꯝꯖꯥ 1991ꯗꯒꯤ ꯗ꯭ꯔꯥꯏ ꯁ꯭ꯇꯦꯠ ꯑꯃ ꯑꯣꯏꯅ ꯂꯝꯗꯝ ꯑꯁꯤ ꯂꯩꯔꯛꯈꯤꯕꯅꯤ꯫ ꯌꯨ ꯄꯥꯛ ꯁꯟꯅ ꯊꯛꯅꯗꯨꯅ ꯏꯃꯨꯡ ꯂꯤꯁꯤꯡ ꯂꯤꯁꯤꯡꯗ ꯑꯀꯥꯏꯕ ꯀꯌꯥ ꯄꯤꯈꯤ, ꯂꯣꯏꯅꯅ ꯗꯣꯃꯦꯁꯇꯤꯛ ꯚꯥꯏꯑꯣꯂꯦꯟꯁꯀꯤ ꯆꯥꯡ ꯋꯥꯡꯈꯠꯄꯅ ꯃꯔꯝ ꯑꯣꯏꯔꯒ ꯂꯝꯗꯝ ꯑꯁꯤꯒꯤ ꯏꯃꯥꯁꯤꯡꯅ ꯅꯤꯁꯥ ꯕꯟ ꯍꯥꯏꯅ ꯁꯦꯝꯂꯒ ꯌꯨ ꯊꯛꯄ ꯌꯣꯟꯕ ꯊꯤꯡꯕꯒꯤ ꯈꯣꯡꯖꯪ ꯆꯪꯁꯤꯜꯂꯛꯈꯤ꯫ ꯂꯣꯏꯅꯅ ꯀꯨꯝꯖꯥ 1991ꯗ ꯂꯩꯔꯝꯕ ꯃꯅꯤꯄꯨꯔ ꯄꯤꯄꯜꯁ ꯄꯥꯔꯇꯤ ꯑꯃꯗꯤ ꯖꯅꯇꯥ ꯗꯜꯒꯤ ꯀꯣꯑꯣꯂꯤꯁꯟ ꯂꯩꯉꯥꯛ ꯑꯗꯨꯅ ꯃꯤꯌꯥꯝꯒꯤ ꯑꯄꯥꯝꯕꯁꯤꯡ ꯌꯦꯡꯂꯕ ꯃꯇꯨꯡ ꯌꯨ ꯌꯣꯟꯕ ꯑꯃꯗꯤ ꯊꯛꯄꯗ ꯑꯊꯤꯡꯕ ꯊꯝꯂꯝꯕꯅꯤ꯫ BJP ꯂꯩꯉꯥꯛ ꯑꯁꯤꯅ ꯑꯃꯨꯛ ꯍꯟꯅ ꯈꯟꯊꯗꯨꯅ ꯃꯅꯤꯄꯨꯔꯗ ꯌꯨ ꯌꯣꯟꯕ ꯑꯃꯗꯤ ꯊꯛꯄꯗ ꯂꯤꯒꯦꯂꯥꯏꯖ ꯇꯧꯔꯤꯕ ꯑꯁꯤ ꯔꯤꯚ꯭ꯌꯨ ꯇꯧꯍꯟꯅꯤꯡꯏ, ꯂꯣꯏꯅꯅ ꯂꯩꯉꯥꯛꯅ ꯌꯨ ꯌꯣꯜꯂꯤꯕꯁꯤꯡꯕꯨ ꯂꯥꯛꯁꯤꯟꯅꯕ ꯑꯀꯟꯕ ꯊꯕꯛ ꯄꯥꯏꯈꯠꯄꯅ ꯍꯦꯟꯅ ꯐꯒꯅꯤ ꯍꯥꯏꯔꯤ꯫ ꯃꯔꯛ ꯑꯁꯤꯗ MISMꯒꯤ ꯑꯍꯥꯟꯕ ꯕꯦꯆꯀꯤ ꯇ꯭ꯔꯦꯅꯤꯡ ꯍꯧꯗꯣꯛꯈ꯭ꯔꯦ꯫ ꯃꯅꯤꯄꯨꯔꯗ ꯌꯨ ꯂꯤꯒꯦꯂꯥꯏꯖ ꯇꯧꯕꯒꯤ ꯐꯤꯔꯦꯞ ꯍꯣꯡꯂꯔꯣꯏ, ꯆꯤꯐ ꯃꯤꯅꯤꯁꯇꯔ꯫ ꯂꯩꯉꯥꯛꯅ ꯌꯨ ꯊꯤꯡꯕ ꯍꯟꯗꯣꯛꯅꯅꯕ ꯈꯣꯡꯊꯥꯡ ꯀꯦꯕꯤꯅꯦꯠ ꯃꯤꯐꯝꯗ ꯈꯨꯗꯛꯇ ꯂꯧꯈꯤꯕ ꯅꯠꯇꯦ꯫ ꯆꯍꯤ ꯀꯌꯥ ꯂꯤꯆꯥꯡꯁꯤꯠꯅ ꯈꯟꯅꯔꯕ ꯃꯇꯨꯡꯗ ꯇꯣꯉꯥꯟ ꯇꯣꯉꯥꯟꯕ ꯀꯃꯤꯇꯤꯁꯤꯡ ꯁꯦꯝꯗꯨꯅ ꯃꯈꯣꯏꯒꯤ ꯔꯤꯀꯃꯦꯟꯗꯦꯁꯟ ꯃꯇꯨꯡ ꯏꯟꯅ ꯀꯦꯕꯤꯅꯦꯠꯅ ꯐꯤꯔꯦꯞ ꯂꯧꯈꯤꯕꯅꯤ꯫ ꯂꯩꯉꯥꯛꯅ ꯂꯧꯈꯤꯕ ꯌꯨ ꯂꯤꯒꯦꯂꯥꯏꯖ ꯇꯧꯕꯒꯤ ꯐꯤꯔꯦꯞꯇꯤ ꯍꯣꯡꯗꯣꯛꯄ ꯌꯥꯔꯔꯣꯏ, ꯌꯨ ꯊꯤꯡꯕꯒꯤ ꯈꯣꯡꯊꯥꯡ ꯍꯟꯗꯣꯛꯂꯦ ꯍꯥꯏꯔꯕꯁꯨ ꯂꯩꯉꯥꯛꯅ ꯆꯠꯅ ꯀꯥꯡꯂꯣꯟꯁꯤꯡ ꯁꯦꯝꯈꯤꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯗꯤꯄꯥꯔꯠꯃꯦꯟꯠ ꯑꯣꯐ ꯇꯨꯔꯤꯖꯝꯅ ꯁꯤꯟꯗꯨꯅ State Institute of Hotel Management, Catering Technology ꯑꯃꯁꯨꯡ ꯑꯦꯄ꯭ꯂꯥꯏꯗ ꯅ꯭ꯌꯨꯇ꯭ꯔꯤꯁꯟ ꯃꯅꯤꯄꯨꯔꯒꯤ ꯑꯍꯥꯟꯕ ꯕꯦꯆꯀꯤ ꯇ꯭ꯔꯦꯅꯤꯡꯁꯤꯡ ꯂꯣꯟꯆ ꯇꯧꯕ ꯑꯃꯁꯨꯡ ꯗꯤꯄꯥꯔꯠꯃꯦꯟꯠ ꯑꯣꯐ ꯏꯟꯐꯣꯔꯃꯦꯁꯟ ꯇꯦꯛꯅꯣꯂꯣꯖꯤꯒꯤ ꯃꯈꯥꯗ ꯃꯄꯥꯟ ꯂꯝꯗ ꯊꯕꯛ ꯇꯧꯔꯤꯕ IDESꯀꯤ ꯇ꯭ꯔꯦꯅꯤꯡꯁꯤꯡ ꯑꯃꯁꯨꯡ ꯍꯧꯖꯤꯛ ꯍꯧꯖꯤꯛ ꯇ꯭ꯔꯦꯅꯤꯡ ꯇꯧꯗꯨꯅ ꯂꯩꯔꯤꯕ ꯇ꯭ꯔꯦꯅꯤꯁꯤꯡꯒꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯟꯅꯕꯒꯤ ꯊꯧꯔꯝꯗ ꯆꯤꯐ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯅ ꯍꯥꯏ, ꯂꯩꯉꯥꯛꯅ ꯐꯤꯔꯦꯞ ꯂꯧꯔꯛꯈꯤꯕ ꯑꯁꯤ ꯃꯔꯝ ꯑꯍꯨꯝꯗꯅꯤ꯫ ꯂꯝꯗꯝ ꯑꯁꯤꯗ ꯀꯜꯆꯔꯒꯤ ꯃꯤꯡꯗ, ꯆꯠꯅꯕꯤꯒꯤ ꯃꯤꯡꯗ ꯃꯤꯌꯥꯝꯒꯤ ꯄꯨꯟꯁꯤꯗ ꯁꯤꯡꯅꯔꯤꯕ, ꯃꯤꯌꯥꯝꯕꯨ ꯆꯍꯤ ꯃꯇꯥꯡ ꯆꯥꯗꯅ ꯃꯥꯡꯍꯜꯂꯤꯕ, ꯂꯥꯏꯕꯛ ꯊꯤꯕ, ꯊꯤꯕꯤ ꯂꯨꯈ꯭ꯔꯥꯕꯤ ꯑꯣꯏꯍꯜꯂꯤꯕ ꯑꯁꯤ ꯀꯔꯝꯅ ꯊꯤꯡꯁꯤꯒꯦ ꯍꯥꯏꯕꯗꯨ ꯈꯟꯅꯕꯅꯤ꯫ ꯂꯤꯚꯔ ꯁꯤꯔꯣꯁꯤꯁꯅ ꯂꯝꯗꯝ ꯑꯁꯤꯗ ꯃꯤ ꯀꯌꯥ ꯁꯤꯕꯒꯦ ꯍꯥꯏꯕꯗꯨ ꯂꯩꯉꯥꯛꯅ ꯌꯦꯡꯁꯤꯜꯂꯤ꯫ ꯑꯌꯨꯛꯇꯒꯤ ꯄ꯭ꯂꯥꯁꯇꯤꯛ ꯆꯤꯡꯕ, ꯃꯤ ꯁꯤꯕ ꯎꯁꯣꯞ ꯇꯧꯕ, ꯅꯨꯡꯉꯥꯏꯕ ꯊꯧꯔꯝꯅꯆꯤꯡꯕ ꯊꯤꯡꯅꯅꯕ ꯍꯣꯠꯅꯗꯨꯅ ꯂꯥꯛꯄꯅꯤ꯫ ꯐꯒꯠꯄꯁꯨ ꯂꯦꯞꯇꯦ, ꯑꯗꯨꯕꯨ ꯊꯤꯡꯕꯁꯨ ꯉꯝꯗꯦ꯫ ꯌꯨꯝ ꯌꯨꯝꯗ ꯆꯪꯂꯒ ꯁꯨꯡꯂꯤꯕꯁꯤꯡ ꯑꯗꯨꯁꯨ ꯊꯤꯡꯅꯅꯕ ꯍꯣꯠꯅꯔꯕꯁꯨ ꯃꯈꯣꯏꯒꯤꯗꯤ ꯃꯅꯥꯠꯀꯤ ꯁꯨꯡꯕꯅꯤ ꯍꯥꯏꯔꯛꯀꯅꯤ꯫ ꯂꯥꯏꯅꯤꯡꯒꯤ ꯁꯨꯡꯕꯅꯤ ꯍꯥꯏꯈꯤ, ꯄꯨꯔꯥ ꯊꯤꯡꯕ ꯉꯝꯕ ꯅꯠꯇ꯭ꯔꯕꯅꯤꯅ ꯑꯩꯈꯣꯏ ꯀꯔꯤ ꯇꯧꯕ ꯇꯥꯕꯒꯦ ꯍꯥꯏꯅ ꯈꯟꯅꯔꯛꯄꯗ ꯃꯤꯌꯥꯝ ꯀꯟꯗꯕ ꯌꯥꯗꯦ, ꯂꯨꯈ꯭ꯔꯥꯕꯤ ꯃꯁꯤꯡ ꯍꯟꯊꯔꯛꯄ ꯊꯤꯡꯗꯕ ꯌꯥꯗꯦ꯫ ꯃꯁꯤ ꯊꯤꯡꯍꯧꯗ꯭ꯔꯕꯗꯤ ꯈꯨꯟꯅꯥꯏ ꯑꯁꯤꯗ ꯑꯆꯧꯕ ꯆꯔꯥꯡꯅꯕ ꯐꯤꯕꯝ ꯑꯃ ꯂꯥꯛꯍꯟꯒꯅꯤ ꯍꯥꯏꯅ ꯈꯟꯅꯔꯕ ꯃꯇꯨꯡꯗ ꯐꯤꯔꯦꯞ ꯑꯁꯤ ꯂꯧꯔꯛꯄꯅꯤ꯫ ꯍꯧꯖꯤꯛꯀꯤ ꯃꯤꯔꯣꯜ ꯀꯟꯕ ꯉꯝꯗ꯭ꯔꯕꯁꯨ ꯇꯨꯡꯒꯤ ꯃꯤꯔꯣꯜ ꯀꯟꯅꯅꯕ ꯈꯣꯡꯊꯥꯡ ꯂꯧꯈꯠꯄ ꯇꯥꯏ꯫ ꯂꯝꯗꯝ ꯑꯁꯤꯗ ꯐꯪꯂꯤꯕ ꯌꯨ ꯑꯁꯤ ꯍꯛꯆꯥꯡ ꯁꯣꯛꯅꯤꯡꯉꯥꯏ ꯑꯣꯏꯕ ꯃꯑꯣꯡꯗ ꯂꯥꯛꯄ ꯑꯁꯤꯗꯒꯤ ꯃꯤꯅꯤꯁꯇꯔ ꯇꯤꯝ ꯑꯃ ꯑꯦꯛꯁꯥꯏꯖꯀꯤ ꯑꯣꯐꯤꯁꯤꯌꯦꯜꯒ ꯒꯋꯥꯗ ꯊꯥꯗꯨꯅ ꯃꯐꯝ ꯑꯗꯨꯗ ꯌꯨ ꯁꯨꯡꯂꯤꯕꯁꯤꯡ ꯑꯗꯨ ꯌꯦꯡꯁꯤꯜꯂꯨꯔꯦ꯫ ꯑꯟꯗ꯭ꯔꯣꯗ, ꯐꯌꯦꯡꯗ, ꯀꯕꯨꯏ ꯈꯨꯜꯁꯤꯡꯗ, ꯁꯦꯛꯃꯥꯏꯗ ꯁꯨꯡꯂꯤꯕ ꯌꯨꯁꯤꯡ ꯑꯗꯨꯗ ꯀꯔꯤ ꯀꯔꯤ ꯌꯥꯎꯔꯤ, ꯍꯛꯆꯥꯡ ꯁꯣꯛꯅꯤꯡꯉꯥꯏ ꯑꯣꯏꯕ ꯄꯣꯠꯂꯝꯁꯤꯡ ꯀꯔꯤ ꯀꯔꯤ ꯌꯥꯎꯔꯤ, ꯀꯔꯝꯅ ꯍꯦꯟꯅ ꯃꯒꯨꯟ ꯂꯩꯕ ꯄꯣꯠꯊꯣꯛꯁꯤꯡ ꯄꯨꯊꯣꯛꯀꯗꯒꯦ ꯍꯥꯏꯕꯗꯨ ꯌꯦꯡꯁꯤꯟꯅꯕ ꯀꯥꯡꯕꯨ ꯑꯃꯁꯨ ꯏꯝꯐꯥꯜꯗ ꯊꯨꯡꯂꯔꯦ꯫ ꯃꯈꯣꯏꯅ ꯌꯦꯡꯁꯤꯜꯂꯛꯄ ꯃꯇꯨꯡꯗ ꯍꯦꯟꯅ ꯐꯕ ꯄꯣꯠꯊꯣꯛ ꯄꯨꯊꯣꯛꯇꯨꯅ ꯂꯝꯗꯝ ꯑꯁꯤꯒꯤ ꯌꯨ ꯑꯁꯤ ꯃꯅꯤꯄꯨꯔꯗ ꯌꯣꯜꯍꯟꯗꯅ ꯃꯅꯤꯄꯨꯔꯒꯤ ꯃꯄꯥꯟꯗ ꯊꯥꯗꯣꯛꯀꯅꯤ, ꯍꯦꯟꯅ ꯐꯕ ꯕ꯭ꯔꯥꯟꯁꯤꯡ ꯂꯝꯗꯝ ꯑꯁꯤꯗ ꯄꯨꯊꯣꯛꯅꯅꯕ ꯍꯣꯠꯅꯒꯅꯤ꯫ ꯂꯝꯗꯝ ꯑꯁꯤꯗ ꯐꯪꯂꯤꯕ ꯀꯤꯍꯣꯝ, ꯀꯣꯝꯂꯥ, ꯁꯤꯡꯅꯆꯤꯡꯕꯗꯒꯤ ꯕꯤꯌꯔ ꯁꯨꯡꯅꯅꯕ ꯐꯦꯛꯇꯔꯤ ꯂꯤꯡꯂꯒꯅꯤ, ꯂꯣꯏꯅꯅ ꯃꯗꯨ ꯁ꯭ꯇꯦꯠ ꯑꯁꯤꯗ ꯃꯤꯌꯥꯝꯅ ꯁꯤꯖꯤꯟꯅꯍꯟꯒꯅꯤ꯫ ꯂꯝꯗꯝ ꯑꯁꯤꯗ ꯐꯪꯂꯤꯕ ꯌꯨꯉꯥꯡꯁꯤꯡ ꯑꯁꯤꯁꯨ ꯈꯠꯀꯊꯤꯗꯒꯤ ꯀꯔꯝꯅ ꯁꯨꯡꯂꯤꯕꯅꯣ, ꯀꯔꯝꯕ ꯄꯣꯠꯁꯛ ꯌꯥꯎꯔꯤꯕꯒꯦ ꯍꯥꯏꯕꯗꯨ ꯈꯪꯗꯅ ꯄꯨꯁꯤꯜꯂꯛꯄ ꯀꯌꯥ ꯌꯥꯎꯔꯤ꯫ ꯂꯝꯗꯝ ꯑꯁꯤꯗ ꯐꯪꯂꯤꯕ ꯌꯨꯉꯥꯡꯁꯤꯡ ꯑꯁꯤꯗ ꯀꯔꯤ ꯌꯥꯜꯂꯤꯕꯒꯦ ꯍꯥꯏꯕꯗꯨ ꯀꯅꯥ ꯑꯃꯠꯇꯅ ꯈꯪꯅꯗꯦ꯫ ꯃꯔꯝ ꯑꯁꯤꯅ ꯂꯩꯉꯥꯛꯅ ꯊꯤꯡꯕꯁꯨ ꯉꯝꯗ꯭ꯔꯕꯗꯤ ꯀꯥꯡꯂꯣꯟ ꯑꯃ ꯁꯦꯝꯂꯒ ꯃꯤꯌꯥꯝꯒꯤ ꯍꯛꯆꯥꯡ ꯁꯣꯛꯄ ꯈꯔꯗꯪ ꯑꯣꯏꯔꯕꯁꯨ ꯍꯟꯊꯅꯅꯕ ꯌꯥꯒꯗ꯭ꯔꯥ ꯍꯥꯏꯗꯨꯅ ꯈꯣꯡꯊꯥꯡ ꯑꯁꯤ ꯂꯧꯈꯠꯄꯅꯤ꯫ ꯂꯝꯗꯝ ꯑꯁꯤꯗ ꯌꯨꯉꯥꯡ ꯍꯣꯇꯦꯜ ꯄꯨꯝꯅꯃꯛꯇ ꯌꯣꯜꯂꯣꯏ, ꯂꯩꯉꯥꯛꯅ ꯀꯟꯇ꯭ꯔꯣꯜ ꯇꯧꯕ ꯉꯝꯕ ꯁꯣꯁꯥꯏꯇꯤꯒꯤ ꯈꯨꯠꯊꯥꯡꯗ ꯌꯣꯟꯈꯤꯒꯅꯤ꯫ ꯂꯅꯥꯏ ꯃꯤꯑꯣꯏꯁꯤꯡꯗ ꯌꯣꯜꯍꯟꯈꯤꯔꯣꯏ, ꯆꯍꯤ 25ꯒꯤ ꯃꯈꯥꯗ ꯂꯩꯔꯤꯕ ꯒ꯭ꯔꯦꯖꯨꯑꯦꯠ ꯂꯣꯏꯗ꯭ꯔꯤꯕ ꯑꯉꯥꯡꯁꯤꯡ ꯊꯛꯄ ꯌꯥꯗꯅꯕ, ꯁ꯭ꯀꯨꯜ ꯀꯣꯂꯦꯖꯁꯤꯡꯒꯤ ꯑꯀꯣꯏꯕꯗ ꯌꯣꯟꯕ ꯌꯥꯔꯣꯏ, ꯄꯨꯡ ꯑꯁꯨꯛꯇꯒꯤ ꯑꯁꯨꯛ ꯐꯥꯎꯕ ꯊꯛꯄ ꯌꯥꯔꯣꯏ꯫ ꯍꯣꯇꯦꯜꯁꯨ ꯐꯣꯔꯦꯟ ꯇꯨꯔꯤꯁꯁꯤꯡ ꯂꯦꯛꯐꯝ ꯆꯥꯐꯝ ꯂꯩꯕ ꯈꯔ ꯅꯠꯇꯅ ꯄꯥꯛ ꯁꯟꯅ ꯇꯧꯈꯤꯔꯣꯏ꯫ ꯂꯩꯉꯥꯛꯀꯤ ꯑꯣꯏꯕ ꯀꯥꯡꯂꯣꯟ ꯑꯃ ꯍꯧꯖꯤꯛ ꯗ꯭ꯔꯥꯐ ꯇꯧꯔꯤ, ꯃꯁꯤꯗ ꯀꯔꯤ ꯀꯔꯤ ꯍꯥꯞꯍꯟꯅꯤꯡꯉꯤ ꯍꯥꯏꯕꯗꯨ ꯃꯤꯌꯥꯝꯅ ꯋꯥꯈꯜ ꯐꯣꯡꯗꯣꯛꯄꯤꯔꯛꯎ꯫ ꯑꯗꯨꯕꯨ ꯂꯩꯉꯥꯛꯀꯤ ꯐꯤꯔꯦꯞ ꯍꯣꯡꯕꯗꯤ ꯌꯥꯔꯔꯣꯏ, ꯃꯤꯌꯥꯝ ꯂꯤꯚꯔ ꯁꯤꯔꯣꯁꯤꯁꯅ ꯑꯗꯨꯝ ꯍꯥꯠꯇꯨꯅ ꯂꯩꯍꯟꯒꯅꯤ ꯍꯥꯏꯕꯗꯤ ꯌꯥꯔꯔꯣꯏ ꯍꯥꯏꯈꯤ꯫ ꯂꯩꯉꯥꯛꯀꯤ ꯐꯤꯔꯦꯞꯇꯤ ꯌꯨꯗꯒꯤ ꯃꯤꯑꯣꯏꯕꯒꯤ ꯄꯨꯟꯁꯤ ꯀꯟꯕ, ꯂꯨꯈ꯭ꯔꯥꯕꯤ ꯃꯁꯤꯡ ꯍꯟꯊꯍꯟꯕ, ꯃꯃꯥ ꯃꯄꯥ ꯂꯩꯇꯕ ꯃꯆꯥꯁꯤꯡꯒꯤ ꯂꯩꯍꯟꯗꯕꯅꯤ꯫ ꯂꯝꯗꯝ ꯑꯁꯤꯗ ꯂꯥꯛꯂꯤꯕ ꯂꯝꯀꯣꯏꯕꯁꯤꯡꯒꯤ ꯃꯐꯝꯁꯨ ꯄꯤꯗꯕ ꯌꯥꯔꯣꯏ꯫ ꯂꯩꯉꯥꯛꯅ ꯁꯦꯜ ꯉꯥꯛꯇ ꯎꯔꯒ ꯊꯕꯛ ꯇꯧꯕ ꯅꯠꯇꯦ, ꯃꯤꯌꯥꯝꯒꯤ ꯍꯛꯆꯥꯡ ꯐꯍꯟꯅꯅꯕꯒꯤꯗꯃꯛꯇꯅꯤ꯫ ꯄꯥꯝꯗꯕ ꯊꯧꯗꯣꯛ ꯊꯣꯔꯛꯄꯗꯤ ꯑꯦꯛ ꯂꯣꯒꯤ ꯃꯈꯥꯗ ꯄꯨꯂꯤꯁꯅ ꯂꯥꯛꯁꯤꯟꯅꯅꯕ ꯍꯣꯠꯅꯔꯤ꯫ ꯌꯨꯒ ꯃꯔꯤ ꯂꯩꯅꯕ ꯀꯥꯡꯂꯣꯟ ꯑꯃ ꯁꯦꯝꯒꯗꯧꯔꯤꯕ ꯑꯁꯤꯗ CSOꯁꯤꯡ, NGOꯁꯤꯡ, ꯏꯃꯥ ꯏꯕꯦꯜꯁꯤꯡ, ꯌꯨꯅꯤꯚꯔꯁꯤꯇꯤꯒꯤ ꯑꯣꯖꯥꯁꯤꯡꯅ ꯑꯐꯕ ꯋꯥꯈꯜꯂꯣꯟ ꯄꯨꯊꯣꯛꯄꯤꯔꯛꯇꯨꯅ ꯃꯇꯦꯡ ꯄꯥꯡꯕꯤꯌꯨ ꯍꯥꯏꯈꯤ꯫ ꯉꯁꯤꯁꯦ ꯃꯤꯅꯤꯁꯇꯔꯅ ꯍꯥꯏ, ꯃꯅꯤꯄꯨꯔ ꯉꯁꯤꯗꯤ ꯃꯥꯡꯂꯣꯝꯗ ꯆꯠꯂꯕꯅꯤ, ꯃꯁꯤꯗ ꯀꯅꯥ ꯑꯃꯠꯇꯅ ꯌꯦꯠꯅꯅꯤꯡꯉꯥꯏ ꯂꯩꯇ꯭ꯔꯦ꯫ ꯇꯨꯔꯤꯖꯝ ꯁꯦꯛꯇꯔ ꯆꯥꯎꯈꯠꯍꯟꯕꯅ ꯃꯅꯤꯄꯨꯔꯒꯤ ꯇꯨꯡꯂꯝꯆꯠ ꯑꯣꯏꯒꯗꯧꯔꯤꯕꯅꯤ꯫ ꯂꯝꯗꯝ ꯑꯁꯤꯒꯤ ꯃꯍꯧꯁꯥꯒꯤ ꯐꯖꯕ, ꯑꯏꯪ ꯑꯁꯥꯒꯤ ꯐꯤꯕꯝ, ꯆꯤꯟꯖꯥꯛ, ꯃꯤꯑꯣꯛ ꯃꯤꯆꯥꯟ ꯐꯕ ꯑꯁꯤꯅ ꯃꯄꯥꯟ ꯂꯝꯒꯤ ꯂꯝꯀꯣꯏꯕꯁꯤꯡ ꯑꯁꯤ ꯂꯝꯗꯝ ꯑꯁꯤꯗ ꯂꯥꯛꯅꯤꯡꯕ ꯐꯥꯎꯔꯤꯕꯅꯤ꯫ ꯂꯩꯉꯥꯛꯅ ꯏꯀꯣ ꯇꯨꯔꯤꯖꯝ ꯄ꯭ꯔꯣꯖꯦꯛ, ꯃꯣꯏꯔꯥꯡ ꯈꯨꯅꯧꯒꯤ ꯁꯉꯥꯏ ꯐꯦꯁꯇꯤꯚꯦꯜꯒꯤ ꯏꯊꯅꯤꯛ ꯄꯥꯔꯛ, ꯀꯩꯕꯨꯜ ꯂꯝꯖꯥꯎꯗ ꯁꯦꯝꯒꯠꯀꯗꯧꯔꯤꯕ, ꯃꯣꯏꯔꯥꯡꯗ ꯁꯦꯝꯒꯠꯂꯤꯕ, ꯃꯥꯎꯒꯤ ꯃꯊꯦꯜꯗ ꯁꯦꯝꯒꯠꯂꯤꯕ ꯀꯌꯥ ꯑꯁꯤꯅ ꯂꯝꯗꯝ ꯑꯁꯤꯗ ꯂꯝꯀꯣꯏꯕꯁꯤꯡꯒꯤ ꯄꯨꯛꯅꯤꯡ ꯆꯤꯡꯁꯤꯟꯐꯝ ꯑꯣꯏꯔꯦ꯫ ꯃꯅꯤꯄꯨꯔꯗ ꯃꯥꯂꯦꯝꯗ ꯄꯣꯂꯣ ꯃꯁꯥꯟꯅꯒꯤ ꯍꯧꯔꯛꯐꯝꯅꯤ ꯍꯥꯏꯅ ꯁꯛ ꯇꯥꯛꯂꯕꯁꯨ, ꯃꯗꯨꯒꯤ ꯈꯨꯗꯝ ꯆꯥꯡꯗꯝ ꯑꯃꯠꯇ ꯂꯩꯇꯦ꯫ ꯃꯗꯨꯒꯤꯗꯃꯛꯇ ꯂꯩꯉꯥꯛ ꯑꯁꯤꯅ ꯐꯨꯠ 120 ꯋꯥꯡꯕ ꯁꯒꯣꯜ ꯀꯥꯡꯖꯩ ꯁꯥꯟꯅꯕꯒꯤ ꯃꯤꯇꯝ ꯑꯃ ꯍꯩꯉꯥꯡꯆꯤꯡꯗ ꯁꯥꯒꯠꯂꯤꯕꯅꯤ꯫ ꯑꯩꯈꯣꯏꯅ ꯃꯤꯒꯤ ꯃꯇꯧ ꯇꯝꯕ, ꯃꯤꯒꯤ ꯆꯠꯅꯕꯤ ꯇꯝꯕꯒꯤ ꯃꯍꯨꯠꯇ ꯂꯝꯗꯝ ꯑꯁꯤꯗ ꯂꯩꯔꯤꯕ ꯀꯜꯆꯔꯒꯤ ꯃꯆꯥꯛ ꯑꯗꯨ ꯊꯤꯗꯣꯛꯄ ꯃꯊꯧ ꯇꯥꯏ꯫ ꯂꯩꯉꯥꯛ ꯑꯁꯤꯅ ꯂꯝꯗꯝ ꯑꯁꯤꯒꯤ ꯅꯍꯥꯁꯤꯡꯒꯤꯗꯃꯛ ꯌꯥꯏꯐ ꯊꯧꯔꯥꯡꯒꯤ ꯊꯕꯛ ꯀꯌꯥ ꯂꯧꯈꯠꯂꯤ꯫ ꯁ꯭ꯇꯥꯔꯠ ꯑꯞ ꯁ꯭ꯀꯤꯝꯒꯤ ꯃꯈꯥꯗ ꯅꯍꯥ 3000 ꯑꯣꯟꯇꯔꯄ꯭ꯔꯤꯅꯔ ꯑꯣꯏꯍꯟꯈ꯭ꯔꯦ꯫ IT ꯑꯃꯁꯨꯡ IDESꯇ ꯅꯍꯥ 2000 ꯍꯦꯟꯅ ꯇ꯭ꯔꯦꯅꯤꯡ ꯄꯤꯈꯤꯕꯒꯤ ꯃꯅꯨꯡꯗ 1000 ꯍꯦꯟꯅ ꯊꯕꯛ ꯐꯪꯈ꯭ꯔꯦ꯫ ꯕꯟꯙꯟ ꯌꯣꯖꯅꯥꯒꯤ ꯃꯈꯥꯗ ꯆꯤꯡꯒꯤ ꯅꯨꯄꯤ 41,000 ꯍꯦꯟꯕꯗ ꯅꯥꯀꯣꯏꯅꯅ ꯊꯕꯛ ꯄꯤꯈ꯭ꯔꯦ꯫ ꯍꯦꯟꯂꯨꯝ ꯀ꯭ꯂꯁꯇꯔꯒꯤ ꯈꯨꯠꯊꯥꯡꯗ ꯐꯤꯁꯥꯕꯤ 8,600 ꯔꯣꯝ ꯅꯥꯀꯣꯏꯅꯅ ꯊꯕꯛ ꯄꯤꯈ꯭ꯔꯦ꯫ ꯂꯝꯗꯝ ꯑꯁꯤꯒꯤ ꯏꯌꯣꯡꯗ ꯁꯥꯕ ꯐꯤꯅ ꯂꯩꯉꯥꯛꯀꯤ ꯑꯣꯐꯤꯁꯁꯤꯡ, ꯃꯤꯅꯤꯁꯇꯔꯁꯤꯡꯒꯤ ꯑꯣꯐꯤꯁꯤꯌꯦꯜ ꯔꯦꯁꯤꯗꯦꯟꯁꯁꯤꯡ, ꯁ꯭ꯀꯨꯜꯅꯆꯤꯡꯕꯗ ꯁꯤꯖꯤꯟꯅꯅꯕ ꯂꯩꯉꯥꯛꯅ ꯑꯣꯔꯗꯔ ꯇꯧꯈ꯭ꯔꯦ꯫ ꯃꯇꯝ ꯑꯃꯗ ꯉꯝꯂꯝꯗ꯭ꯔꯕꯁꯨ ꯑꯩꯈꯣꯏꯒꯤ ꯄꯣꯠꯊꯣꯛꯅ ꯃꯄꯥꯟ ꯂꯝꯗꯒꯤ ꯂꯥꯛꯄ ꯃꯤꯑꯣꯏꯁꯤꯡꯗ ꯈꯨꯗꯣꯜꯄꯣꯠ ꯑꯣꯏꯅ ꯄꯤꯕ ꯉꯝꯂꯛꯄ ꯑꯁꯤꯃꯛ ꯌꯥꯝꯅ ꯑꯆꯧꯕ ꯑꯦꯆꯤꯚꯃꯦꯟꯠ ꯑꯃꯅꯤ ꯍꯥꯏꯈꯤ꯫ ꯊꯧꯔꯝ ꯑꯗꯨꯗ ꯑꯦꯖꯨꯀꯦꯁꯟ ꯃꯤꯅꯤꯁꯇꯔ Th ꯕꯁꯟꯇꯀꯨꯃꯥꯔꯅ president, tourism corporation of ꯃꯅꯤꯄꯨꯔꯒꯤ ꯆꯦꯌꯔꯃꯦꯟ ꯀꯔꯥꯝ ꯁ꯭ꯌꯥꯝꯅ guest of honour, health minister doctor Sapam Ranjan ꯑꯃꯁꯨꯡ ꯚꯦꯇꯦꯔꯤꯅꯔꯤ ꯃꯤꯅꯤꯁꯇꯔ ꯈꯥꯁꯤꯝ ꯚꯥꯁꯨꯝꯅ ꯁ꯭ꯄꯦꯁꯦꯜ ꯒꯦꯁ ꯑꯣꯏꯅ ꯁꯔꯨꯛ ꯌꯥꯈꯤ꯫ ꯂꯣꯏꯅꯅ chief secretary doctor Rajesh Kumar, commissioner tourism PK ꯖꯥ, ꯁ꯭ꯄꯦꯁꯦꯜ ꯁꯦꯀ꯭ꯔꯦꯇꯔꯤ IT ꯕꯤꯖꯣꯟ ꯂꯥꯡꯇꯤꯟ ꯈꯨꯃꯥ ꯌꯥꯎꯅ ꯑꯣꯐꯤꯁꯤꯌꯦꯜ ꯀꯌꯥꯁꯨ ꯁꯔꯨꯛ ꯌꯥꯈꯤ꯫ ꯆꯤꯐ ꯃꯤꯅꯤꯁꯇꯔꯅ ꯖꯣꯏꯄꯨꯔꯗ ꯊꯕꯛ ꯇꯧꯔꯒ ꯂꯩꯔꯤꯕ ꯅꯍꯥꯁꯤꯡ ꯑꯃꯁꯨꯡ ꯒꯨꯋꯥꯍꯥꯇꯤꯗ ITꯒꯤ ꯇ꯭ꯔꯦꯅꯤꯡ ꯇꯧꯔꯤꯕ ꯂꯝꯗꯝ ꯑꯁꯤꯒꯤ ꯅꯍꯥꯁꯤꯡꯒ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯅꯈꯤ꯫ ꯃꯈꯥ ꯇꯥꯔꯛꯄ ꯑꯇꯣꯞꯄ ꯄꯥꯎꯗ, ꯑꯥꯎꯇꯔꯒꯤ MP ꯑꯣꯏꯔꯝꯕ ꯂꯣꯔꯒꯣ S ꯐꯣꯖꯦ ꯏꯂꯦꯛꯁꯟ ꯄꯤꯇꯤꯁꯟꯗ ꯃꯥꯏꯊꯤꯔꯦ꯫ ꯂꯣꯔꯒꯣ ꯐꯣꯖꯦꯒꯤ ꯃꯍꯨꯠꯇ ꯕꯦꯟꯖꯥꯃꯤꯟ ꯃꯥꯊꯦꯕꯨ ꯍꯥꯏ ꯀꯣꯔꯠꯅ MP ꯑꯣꯏꯍꯟꯈ꯭ꯔꯦ꯫ ꯀꯨꯝꯖꯥ 2019ꯗ ꯄꯥꯡꯊꯣꯛꯈꯤꯕ 17ꯁꯨꯕ ꯂꯣꯛ ꯁꯚꯥꯒꯤ ꯃꯤꯈꯜꯗ ꯑꯥꯎꯇꯔ ꯄꯥꯔꯂꯤꯌꯥꯃꯦꯟꯇꯔꯤ ꯀꯟꯁꯇꯤꯇꯨꯌꯦꯟꯁꯤꯗ ꯅꯥꯒꯥ ꯄꯤꯄꯜꯁ ꯐ꯭ꯔꯟꯠ, NPFꯀꯤ ꯃꯤꯔꯦꯞ ꯑꯣꯏꯅ ꯃꯥꯏ ꯄꯥꯛꯂꯛꯈꯤꯕ ꯂꯣꯔꯒꯣ S ꯐꯣꯖꯦꯒꯤ ꯅꯣꯃꯤꯅꯦꯁꯟ ꯐꯥꯏꯜ ꯇꯧꯕ ꯃꯇꯝꯗ ꯑꯔꯥꯟꯕ ꯀꯌꯥ ꯌꯥꯎꯈꯤ ꯍꯥꯏꯅ ꯃꯤꯈꯜ ꯑꯗꯨꯗ ꯃꯤꯔꯦꯞ ꯑꯣꯏꯃꯤꯟꯅꯈꯤꯕ BJPꯒꯤ ꯍꯥꯎꯂꯤꯝ ꯁꯣꯀꯣꯐꯣꯛ ꯃꯥꯊꯦ alias Benjamin high court of ꯃꯅꯤꯄꯨꯔꯗ ꯊꯥꯔꯛꯈꯤꯕ ꯏꯂꯦꯛꯁꯟ ꯄꯤꯇꯤꯁꯟꯗ ꯐꯣꯖꯦ ꯃꯥꯏꯊꯤꯗꯨꯅ ꯕꯦꯟꯖꯥꯃꯤꯟ ꯃꯥꯊꯦꯕꯨ MP ꯑꯣꯏꯅꯅꯕ ꯀꯣꯔꯠꯅ ꯈꯪꯍꯟꯈ꯭ꯔꯦ꯫ BJPꯒꯤ ꯃꯤꯔꯦꯞ ꯑꯣꯏꯗꯨꯅ ꯏꯂꯦꯛꯁꯟ ꯑꯗꯨꯗ ꯑꯅꯤꯁꯨꯕ ꯇꯥꯈꯤꯕ ꯕꯦꯟꯖꯥꯃꯤꯟ ꯃꯥꯊꯦꯅ ꯍꯥꯏ ꯀꯣꯔꯠ ꯑꯣꯐ ꯃꯅꯤꯄꯨꯔꯗ NPFꯀꯤ ꯃꯤꯔꯦꯞ ꯂꯣꯔꯒꯣ S ꯐꯣꯖꯦꯅ ꯔꯤꯄ꯭ꯔꯖꯦꯟꯇꯦꯁꯟ ꯑꯣꯐ ꯄꯤꯄꯜ ꯑꯦꯛ 1951ꯒꯤ ꯁꯦꯛꯁꯟ 100, ꯀ꯭ꯂꯣꯁ 1, ꯀ꯭ꯂꯣꯁ D, close 1, ꯏꯟ ꯀ꯭ꯂꯣꯖ 4 ꯑꯃꯗꯤ ꯁꯦꯛꯁꯟ 100 ꯀ꯭ꯂꯣꯖ 1 ꯀ꯭ꯂꯣꯖ Bꯕꯨ ꯈꯣꯡꯒꯣꯏꯅꯗꯨꯅ ꯅꯣꯃꯤꯅꯦꯁꯟ ꯐꯥꯏꯜ ꯇꯧꯕ ꯃꯇꯝꯗ ꯑꯔꯥꯟꯕ ꯀꯌꯥ ꯆꯠꯊꯈꯤ꯫ ꯃꯔꯝ ꯑꯗꯨꯅ ꯔꯤꯄ꯭ꯔꯖꯦꯟꯇꯦꯁꯟ ꯑꯣꯐ ꯄꯤꯄꯜꯁ ꯑꯦꯛꯀꯤ ꯁꯦꯛꯁꯟ 101ꯒꯤ ꯃꯈꯥꯗ ꯕꯦꯟꯖꯥꯃꯤꯟ ꯃꯥꯇꯦꯕꯨ ꯃꯥꯏ ꯄꯥꯛꯂꯦ ꯍꯥꯏꯅ ꯂꯥꯎꯊꯣꯛꯄꯤꯅꯕ ꯄꯤꯇꯤꯁꯟ ꯑꯃ ꯀꯨꯝꯖꯥ 2019ꯗ ꯊꯥꯔꯛꯈꯤ꯫ ꯊꯥꯔꯛꯈꯤꯕ ꯏꯂꯦꯛꯁꯟ ꯄꯤꯇꯤꯁꯟ ꯑꯗꯨꯗ ꯍꯥꯏ, ꯔꯦꯁꯄꯣꯟꯗꯦꯟꯠ ꯅꯝꯕꯔ 1 ꯑꯣꯏꯔꯤꯕ ꯂꯣꯔꯣ S ꯐꯣꯖꯦꯅ ꯃꯤꯈꯜ ꯑꯁꯤꯒꯤꯗꯃꯛ ꯅꯣꯃꯤꯅꯦꯁꯟ ꯐꯥꯏꯜ ꯇꯧꯕ ꯃꯇꯝꯗ ꯃꯍꯥꯛꯀꯤ ꯑꯦꯐꯤꯗꯦꯚꯤꯠꯇ ꯌꯥꯎꯔꯤꯕ ꯀꯂꯝ 5ꯒꯤ ꯄꯦꯔꯥ 4 ꯑꯗꯨ ꯕ꯭ꯂꯦꯡꯛ ꯑꯣꯏꯅ ꯊꯝꯂꯛꯈꯤ꯫ ꯄꯦꯔꯥ 7A clause 9ꯗ ꯌꯥꯎꯔꯤꯕ ꯃꯁꯥꯒꯤ ꯑꯄꯨꯟꯕ ꯁꯦꯟꯐꯝ ꯂꯨꯄꯥ 52,23,704 ꯑꯃꯗꯤ ꯃꯍꯥꯛꯀꯤ ꯂꯣꯏꯅꯕꯤꯒꯤ ꯂꯨꯄꯥ 2,35,648 ꯍꯥꯏꯅ ꯄꯜꯂꯤꯕ ꯑꯗꯨꯁꯨ ꯑꯆꯨꯝꯕ ꯅꯠꯇꯦ, ꯂꯥꯟꯅ ꯑꯦꯐꯤꯗꯦꯚꯤꯠ ꯑꯗꯨꯗ ꯍꯥꯞꯆꯤꯟꯕꯅꯤ꯫ ꯑꯦꯐꯤꯗꯦꯚꯤꯠꯇ ꯌꯥꯎꯔꯤꯕ ꯅꯟ ꯑꯦꯒ꯭ꯔꯤꯀꯜꯆꯔꯦꯜ ꯂꯦꯟ ꯑꯃꯗꯤ ꯏꯃꯨꯚꯦꯕꯜ ꯄ꯭ꯔꯣꯄꯔꯇꯤꯁꯀꯤ ꯃꯇꯥꯡꯗꯁꯨ ꯃꯍꯥꯛꯅ ꯃꯌꯦꯛ ꯁꯦꯡꯅ ꯄꯟꯈꯤꯗꯦ꯫ ꯑꯦꯐꯤꯗꯦꯚꯤꯠ ꯑꯗꯨꯒꯤ ꯄꯦꯔꯥ 7B clause 6ꯇ ꯍꯥꯞꯀꯗꯕ ꯁꯦꯟꯐꯝꯁꯤꯡ ꯑꯗꯨꯁꯨ ꯅꯤꯡꯊꯤꯅ ꯍꯥꯞꯇꯦ꯫ ꯑꯦꯐꯤꯗꯦꯚꯤꯠꯀꯤ ꯄꯦꯔꯥ number 9 clause B clause F part B para 11 clause 8A ꯀ꯭ꯂꯣꯖꯗ ꯐꯣꯡꯂꯤꯕ ꯋꯥꯐꯝꯁꯤꯡ ꯑꯗꯨꯁꯨ ꯂꯥꯜꯂꯤ ꯑꯃꯗꯤ ꯆꯞ ꯃꯥꯟꯅꯕ ꯑꯦꯐꯤꯗꯦꯚꯤꯠ ꯑꯁꯤꯒꯤ ꯄꯥꯔꯠ Aꯗ ꯌꯥꯎꯔꯤꯕꯁꯤꯡꯒ ꯆꯥꯟꯅꯗꯕ ꯀꯌꯥ ꯌꯥꯎꯔꯦ꯫ ꯗ꯭ꯔꯒ ꯂꯂꯣꯟꯕꯁꯤꯡ ꯁꯤꯕꯒꯤ ꯆꯩꯔꯥꯛ ꯄꯤꯌꯨ꯫ ꯗ꯭ꯔꯒ ꯂꯂꯣꯟꯕꯁꯤꯡ ꯁꯤꯕꯒꯤ ꯆꯩꯔꯥꯛ ꯄꯤꯒꯗꯕꯅꯤ, ꯅꯠꯇ꯭ꯔꯒꯅ ꯃꯄꯨꯟꯁꯤ ꯆꯨꯞꯄ ꯖꯦꯜꯗ ꯊꯝꯐꯝ ꯊꯣꯛꯏ ꯍꯥꯏꯅ ꯐꯦꯗꯔꯦꯁꯟ ꯑꯣꯐ ꯍꯥꯎꯃꯤꯅ ꯊꯥꯗꯣꯔꯛꯄ ꯆꯦꯔꯣꯜ ꯑꯃꯅ ꯍꯥꯏꯔꯤ꯫ ꯍꯥꯎꯃꯤꯒꯤ ꯄꯕ꯭ꯂꯤꯁꯤꯇꯤ ꯁꯦꯀ꯭ꯔꯦꯇꯔꯤ ꯗꯣꯛꯇꯔ ꯈꯣꯝꯇꯣꯟ ꯂꯤꯁꯝꯅ ꯊꯥꯗꯣꯔꯛꯄ ꯆꯦꯔꯣꯜ ꯑꯁꯤꯅ ꯍꯥꯏ, ꯏꯔꯝꯗꯝ ꯑꯁꯤꯗ ꯍꯣꯡꯂꯛꯂꯤꯕ ꯇꯨꯡꯒꯤ ꯌꯨꯝꯕꯤ ꯑꯣꯏꯒꯗꯕ ꯄꯥꯈꯪ ꯂꯩꯁꯥꯕꯤꯗꯒꯤ ꯌꯨꯝ ꯄꯥꯜꯂꯕ ꯀꯌꯥ ꯗ꯭ꯔꯒꯅ ꯂꯥꯏꯆꯨꯗꯨꯅ ꯁꯨꯝ ꯆꯥꯔꯕ ꯈꯨꯟꯅꯥꯏ ꯑꯃ ꯑꯣꯏꯔꯛꯂꯤ꯫ ꯐꯦꯃꯤꯂꯤ ꯄ꯭ꯂꯥꯅꯤꯡꯒꯤ ꯄ꯭ꯔꯣꯒ꯭ꯔꯥꯝꯅ ꯑꯉꯥꯡ ꯑꯃ ꯑꯅꯤꯗꯒꯤ ꯄꯣꯛꯅꯗ꯭ꯔꯦ, ꯃꯁꯤꯗ ꯑꯃꯨꯛ ꯗ꯭ꯔꯒꯅ ꯅꯣꯡꯃ ꯀꯥꯡꯗꯅ ꯁꯤꯖꯤꯜꯂꯛꯂꯤ꯫ ꯑꯗꯨꯒ ꯗ꯭ꯔꯒ ꯂꯂꯣꯟꯕꯁꯤꯡ ꯐꯥꯔꯕꯁꯨ ꯁꯦꯜ ꯈꯔ ꯇꯤꯡꯂꯒ ꯊꯥꯗꯣꯛꯂꯤ꯫ ꯑꯗꯨꯅ ꯍꯦꯟꯅ ꯗ꯭ꯔꯒ ꯂꯂꯣꯟꯕꯁꯤꯡꯒꯤ ꯄꯨꯛꯅꯤꯡ ꯊꯧꯒꯠꯄꯒꯨꯝ ꯇꯧꯔꯛꯂꯦ꯫ ꯃꯤ ꯍꯥꯠꯄ ꯃꯤꯗꯤ ꯂꯣꯟꯅ ꯊꯧꯔꯤ ꯌꯥꯟꯗꯨꯅ ꯊꯨꯗꯨꯅ ꯍꯥꯠꯂꯤ, ꯅꯠꯇ꯭ꯔꯒꯅ ꯃꯄꯨꯟꯁꯤ ꯆꯨꯞꯄ ꯖꯦꯜꯗ ꯊꯝꯂꯤ꯫ ꯑꯗꯨꯒ ꯃꯤꯑꯣꯏ ꯆꯥ ꯀꯌꯥ ꯗ꯭ꯔꯒꯅ ꯍꯥꯠꯈ꯭ꯔꯦ꯫ ꯃꯤꯑꯣꯏꯁꯤꯡ ꯑꯁꯤꯕꯨ ꯍꯥꯠꯄꯗ ꯆꯦꯟꯅꯔꯤꯕ ꯗ꯭ꯔꯒ ꯂꯂꯣꯟꯕꯁꯤꯡꯗꯨꯗꯤ ꯐ꯭ꯔꯤ ꯊꯥꯔꯤꯕ ꯂꯣ ꯑꯁꯤ ꯃꯥꯌꯥ ꯊꯥꯡꯐꯝ ꯊꯣꯛꯏ, ꯃꯁꯤꯗ ꯂꯩꯉꯥꯛꯅ ꯇꯨꯃꯤꯟꯅ ꯂꯩꯐꯝ ꯊꯣꯛꯇꯦ꯫ ꯍꯧꯈꯤꯕ ꯁꯦꯞꯇꯦꯝꯕꯔ 16ꯀꯤ ꯅꯨꯡꯊꯤꯜ ꯄꯨꯡ 4 ꯇꯥꯕ ꯃꯇꯝꯗ ꯀꯥꯡꯄꯣꯛꯄꯤ ꯗꯤꯁꯇ꯭ꯔꯤꯛꯀꯤ K ꯑꯣꯐꯅꯔ ꯚꯤꯂꯦꯖꯇ ꯗ꯭ꯔꯒ ꯂꯂꯣꯟꯕ ꯑꯃ ꯅꯣꯡꯃꯩꯅ ꯃꯈꯣꯡꯗ ꯀꯥꯞꯂꯦ ꯍꯥꯏꯅ ꯂꯥꯏꯀꯣꯠ ꯑꯦꯔꯤꯌꯥ ꯀꯨꯀꯤꯁꯤꯡꯅ ꯋꯥꯀꯠ ꯃꯤꯐꯝ ꯐꯝꯗꯨꯅ ꯗ꯭ꯔꯒ ꯂꯂꯣꯟꯕ ꯇꯧꯕꯁꯤꯡꯕꯨ ꯁꯧꯒꯠꯂꯤꯕ ꯑꯁꯤ ꯑꯉꯛꯄꯅꯤ꯫ ꯃꯁꯤꯒꯤ ꯋꯥꯍꯟꯊꯣꯛ ꯃꯤꯌꯥꯝꯅ ꯈꯪꯉꯤ꯫ ꯊꯕꯛ ꯑꯗꯨ ꯆꯠꯊꯕꯗ ꯃꯅꯤꯄꯨꯔ ꯄꯨꯂꯤꯁꯀꯤ ꯃꯤꯑꯣꯏꯁꯤꯡ ꯌꯥꯎꯔꯤ꯫ BJYM ꯑꯃꯗꯤ ꯂꯣ ꯑꯦꯟ ꯑꯣꯔꯗꯔꯒꯤ ꯃꯇꯦꯡ ꯄꯥꯡꯕꯅꯤ꯫ BJYMꯗꯤ ꯂꯣ ꯑꯦꯟ ꯑꯣꯔꯗꯔꯒꯤ ꯃꯇꯦꯡ ꯄꯥꯡꯕꯅꯤ꯫ ꯄꯥꯜꯂꯤꯕ ꯅꯣꯡꯃꯩ ꯑꯗꯨ BJYMꯅ ꯀꯥꯞꯄꯅꯤ ꯍꯥꯏꯅ ꯃꯔꯥꯜ ꯁꯤꯔꯤꯕꯁꯤ ꯄꯨꯂꯤꯁꯀꯤ ꯃꯥꯏꯀꯩꯗꯒꯤ꯫ ꯑꯁꯦꯡꯕꯗꯨ ꯃꯤꯌꯥꯝꯗ ꯈꯪꯍꯟꯐꯝ ꯊꯣꯛꯏ꯫ ꯊꯧꯑꯣꯡ ꯑꯁꯤꯃꯛꯇꯤ ꯑꯆꯨꯝꯕ ꯂꯪꯂꯥ ꯂꯪꯖꯤꯟ ꯑꯊꯨꯕꯗ ꯄꯨꯊꯣꯛꯇ꯭ꯔꯕꯗꯤ ꯃꯈꯥ ꯇꯥꯅ ꯗ꯭ꯔꯒꯀꯤ ꯃꯇꯥꯡꯗ CSOꯒꯤ ꯃꯥꯏꯀꯩꯗꯒꯤ ꯃꯇꯦꯡ ꯄꯥꯡꯕ ꯀꯤꯔꯛꯀꯅꯤ ꯑꯃꯗꯤ ꯉꯝꯂꯣꯏ꯫ ꯔꯦꯠꯁꯤꯡ ꯑꯃꯁꯨꯡ ꯂꯨꯆꯤꯡꯕꯁꯤꯡ ꯐꯥꯈꯤꯕꯒꯤ ꯃꯥꯌꯣꯛꯇ ꯀꯦꯔꯂꯥꯒꯤ ꯃꯐꯝ ꯀꯌꯥꯗ ꯄꯣꯄꯨꯂꯔ ꯐ꯭ꯔꯟꯠ ꯑꯣꯐ ꯏꯟꯗꯤꯌꯥꯅ ꯅꯣꯡꯃꯒꯤ ꯍꯔꯇꯥꯜ ꯇꯧꯈ꯭ꯔꯦ꯫ ꯃꯈꯣꯏꯒꯤ ꯃꯊꯛꯇ ꯔꯦꯠꯁꯤꯡ ꯆꯠꯊꯕ ꯑꯃꯁꯨꯡ ꯂꯨꯆꯤꯡꯕ 100 ꯍꯦꯟꯅ ꯐꯥꯈꯤꯕꯒꯤ ꯃꯥꯌꯣꯛꯇ ꯄꯣꯄꯨꯂꯔ ꯐ꯭ꯔꯟꯠ ꯑꯣꯐ ꯏꯟꯗꯤꯌꯥ, PFIꯅ ꯉꯁꯤ ꯀꯦꯔꯂꯥꯒꯤ ꯃꯐꯝ ꯀꯌꯥꯗ ꯅꯣꯡꯉꯥꯟꯕꯗꯒꯤ ꯅꯨꯃꯤꯠ ꯇꯥꯕ ꯐꯥꯎꯕ ꯍꯔꯇꯥꯜ ꯆꯠꯊꯈ꯭ꯔꯦ꯫ ꯁ꯭ꯇ꯭ꯔꯥꯏꯛ ꯆꯠꯊꯔꯤꯕ PFIꯒꯤ ꯋꯥꯔꯀꯔꯁꯤꯡꯅ ꯃꯐꯝ ꯀꯌꯥꯗ ꯄꯨꯂꯤꯁꯀ ꯃꯨꯛꯅꯕ ꯊꯣꯛꯈ꯭ꯔꯦ꯫ ꯅꯨꯡꯅ ꯊꯥꯅꯕ ꯌꯥꯎꯅ ꯍꯤꯡꯁꯥꯒꯤ ꯊꯧꯗꯣꯛꯁꯤꯡ ꯊꯣꯛꯈ꯭ꯔꯦ꯫ ꯃꯔꯛ ꯑꯁꯤꯗ ꯅꯣꯡꯃꯒꯤ ꯁ꯭ꯇ꯭ꯔꯥꯏꯛ ꯑꯃ ꯀꯧꯈꯤꯕꯒꯤꯗꯃꯛ PFIꯒꯤ ꯂꯨꯆꯤꯡꯕꯁꯤꯡꯒꯤ ꯃꯊꯛꯇ ꯉꯁꯤ ꯀꯦꯔꯂꯥ ꯍꯥꯏ ꯀꯣꯔꯠꯅ ꯀꯣꯔꯠꯀꯤ ꯃꯥꯏꯀꯩꯗꯒꯤ ꯑꯣꯏꯅ ꯀꯦꯁ ꯑꯃ ꯍꯧꯈ꯭ꯔꯦ꯫ ꯍꯥꯟꯅꯗꯒꯤ ꯍꯧꯅ ꯀꯣꯔꯠ ꯑꯁꯤꯅ ꯅꯝꯗꯨꯅ ꯕꯟꯗꯁꯤꯡ ꯇꯧꯕ ꯑꯊꯤꯡꯕ ꯊꯝꯃꯤ ꯍꯥꯏꯅ ꯐꯣꯡꯗꯣꯛꯂꯗꯨꯅ ꯀꯣꯔꯠ ꯑꯗꯨꯅ ꯀꯦꯔꯂꯥ ꯒꯚꯔꯟꯃꯦꯟꯠꯇ ꯃꯁꯤꯒꯤ ꯑꯣꯔꯗꯔ ꯊꯨꯒꯥꯏꯕꯁꯤꯡꯒꯤ ꯃꯊꯛꯇ ꯑꯀꯟꯕ ꯊꯕꯛ ꯂꯧꯈꯠꯅꯅꯕ ꯈꯪꯍꯟꯈ꯭ꯔꯦ꯫ ꯅꯨꯃꯤꯠ 7ꯅꯤ ꯃꯥꯡꯖꯧꯅꯅ ꯅꯣꯇꯤꯁ ꯑꯃ ꯇꯧꯗꯅ ꯁ꯭ꯇꯦꯠ ꯑꯁꯤꯒꯤ ꯃꯅꯨꯡꯗ ꯀꯅꯥꯒꯨꯝꯕ ꯑꯃꯠꯇꯅ ꯄ꯭ꯔꯣꯇꯦꯁ ꯁꯠꯗꯥꯎꯟ ꯑꯃ ꯀꯧꯕ ꯌꯥꯔꯣꯏ ꯍꯥꯏꯅ ꯖꯅꯋꯥꯔꯤꯗ ꯀꯦꯔꯂꯥ ꯍꯥꯏ ꯀꯣꯔꯠꯅ ꯍꯥꯏꯈꯤꯕꯅꯤ꯫ ꯀꯔꯅꯥꯇꯀꯥꯗ ꯁ꯭ꯇꯦꯠ ꯍꯣꯝ ꯃꯤꯅꯤꯁꯇꯔ ꯑꯔꯥꯒ ꯖꯥꯅꯦꯟꯗ꯭ꯔꯅ PFI ꯑꯊꯤꯡꯕ ꯊꯝꯅꯅꯕ ꯊꯕꯛ ꯍꯥꯟꯅꯅ ꯂꯧꯈꯠꯈ꯭ꯔꯦ ꯍꯥꯏꯈꯤ꯫ ꯔꯦꯞ ꯑꯦꯀ꯭ꯌꯨꯁꯗ ꯑꯦꯟꯇꯤꯁꯤꯄꯦꯇꯔꯤ ꯕꯦꯜ ꯄꯤꯕ ꯊꯤꯡꯅꯅꯕ ꯕꯤꯜ UP ꯑꯦꯁꯦꯝꯕ꯭ꯂꯤꯅ ꯄꯥꯁ ꯇꯧꯈ꯭ꯔꯦ꯫ ꯔꯦꯞ ꯑꯦꯀ꯭ꯌꯨꯁꯗ ꯑꯦꯟꯇꯤꯁꯤꯄꯦꯇꯔꯤ ꯕꯦꯜ ꯄꯤꯕ ꯑꯊꯤꯡꯕ ꯊꯝꯕ Code of Criminal Procedure Uttar Pradesh Amendment Bill 2022 ꯑꯗꯨ ꯉꯁꯤ ꯎꯠꯇꯔ ꯄ꯭ꯔꯗꯦꯁ ꯂꯦꯖꯤꯁꯂꯦꯇꯤꯚ ꯑꯦꯁꯦꯝꯕ꯭ꯂꯤꯅ ꯄꯥꯁ ꯇꯧꯈ꯭ꯔꯦ꯫ ꯍꯥꯎꯁꯇ ꯑꯦꯃꯦꯟꯗꯃꯦꯟꯠ ꯕꯤꯜ ꯑꯗꯨꯒꯤ ꯃꯇꯥꯡꯗ ꯋꯥ ꯉꯥꯡꯕꯗ UP parliamentary affairs minister Suresh Kumar ꯈꯟꯅꯥꯅ ꯄꯣꯛꯁꯣ ꯑꯦꯛ ꯑꯃꯁꯨꯡ ꯅꯨꯄꯤꯁꯤꯡꯗ ꯑꯔꯥꯟꯕ ꯂꯤꯆꯠ ꯆꯠꯊꯕꯒꯤ ꯃꯈꯥꯗ ꯆꯤꯡꯕ ꯃꯔꯥꯟꯁꯤꯡꯒꯤ ꯑꯦꯀ꯭ꯌꯨꯁꯁꯤꯡꯗ ꯑꯦꯟꯇꯤꯁꯤꯄꯦꯇꯔꯤ ꯕꯦꯜ ꯄꯤꯗꯅꯕ ꯄ꯭ꯔꯣꯚꯤꯖꯟ ꯑꯗꯨ ꯍꯥꯞꯂꯦ ꯍꯥꯏꯈꯤ꯫ ꯅꯍꯥ ꯑꯣꯏꯔꯤꯕꯤ ꯅꯍꯥꯁꯤꯡ ꯑꯃꯁꯨꯡ ꯅꯨꯄꯤꯁꯤꯡꯒꯤ ꯃꯥꯌꯣꯛꯇ ꯁꯦꯛꯁꯨꯑꯦꯜ ꯑꯣꯐꯦꯟꯁꯁꯤꯡꯗ ꯑꯦꯟꯇꯤꯁꯤꯄꯦꯇꯔꯤ ꯕꯦꯜ ꯄꯤꯗꯕꯅ ꯑꯦꯀ꯭ꯌꯨꯁꯁꯤꯡ ꯑꯗꯨꯅ ꯑꯦꯚꯤꯗꯦꯟꯁ ꯑꯗꯨ ꯃꯥꯡꯍꯟꯕꯒꯤ ꯈꯨꯗꯣꯡꯆꯥꯕ ꯇꯥꯟꯖꯥ ꯑꯗꯨ ꯍꯟꯊꯍꯜꯂꯒꯅꯤ ꯍꯥꯏꯅ ꯃꯍꯥꯛꯅ ꯍꯥꯏꯈꯤ꯫ ꯃꯈꯥ ꯇꯥꯔꯛꯄ ꯑꯇꯣꯞꯄ ꯄꯥꯎꯗ, ꯐꯨꯝꯐꯝꯗꯒꯤ ꯍꯛꯆꯥꯡ 436 ꯑꯃꯨꯛ ꯂꯧꯊꯣꯛꯈ꯭ꯔꯦ ꯌꯨꯀ꯭ꯔꯦꯟ꯫ ꯌꯨꯀ꯭ꯔꯦꯟꯒꯤ ꯅꯣꯡꯄꯣꯛ ꯊꯪꯕ ꯁꯤꯇꯤ ꯏꯖꯤꯌꯝꯗ ꯃꯤ ꯐꯨꯝꯐꯝ ꯑꯃꯗꯒꯤ ꯑꯣꯠ ꯅꯩꯈꯤꯕꯒꯤ ꯈꯨꯗꯝ ꯐꯪꯕ 30 ꯌꯥꯎꯅ ꯍꯛꯆꯥꯡ 436 ꯑꯃꯨꯛ ꯂꯧꯊꯣꯛꯈ꯭ꯔꯦ ꯍꯥꯏꯅ ꯌꯨꯀ꯭ꯔꯦꯟ ꯑꯣꯐꯤꯁꯤꯌꯦꯜꯁꯤꯡꯅ ꯍꯥꯏꯈ꯭ꯔꯦ꯫ ꯊꯥ ꯑꯁꯤꯗ ꯔꯨꯁꯤꯌꯟ ꯐꯣꯔꯁꯁꯤꯡꯒꯤ ꯃꯊꯛꯇ ꯈꯨꯠ ꯍꯟꯕꯒꯤ ꯂꯥꯟꯗ ꯌꯨꯀ꯭ꯔꯦꯟꯒꯤ ꯐꯣꯔꯁꯅ ꯑꯃꯨꯛ ꯍꯟꯅ ꯂꯧꯁꯤꯜꯂꯕ ꯃꯐꯝꯁꯤꯡꯗ ꯂꯩꯕ ꯑꯍꯦꯟꯕ ꯃꯤ ꯐꯨꯝꯐꯝ ꯑꯍꯨꯝ ꯂꯩꯔꯝꯂꯦ ꯍꯥꯏꯅ ꯈꯥꯔꯀꯤꯚ ꯔꯤꯖꯟꯒꯤ ꯒꯚꯔꯅꯔ ꯑꯃꯁꯨꯡ ꯔꯤꯖꯟ ꯑꯗꯨꯒꯤ ꯄꯨꯂꯤꯁꯁꯤꯡꯅ ꯉꯁꯤ ꯄꯥꯎꯃꯤꯁꯤꯡꯗ ꯍꯥꯏꯈꯤ꯫ ꯀꯩꯐꯨꯟꯗꯥꯏꯗꯒꯤ ꯇꯧꯁꯦꯝ ꯌꯧꯕ ꯂꯝꯕꯤ ꯐꯠꯃꯟꯗꯕꯅ ꯈꯨꯟꯖꯥꯁꯤꯡ ꯀꯥ ꯍꯦꯟꯅ ꯋꯥꯅꯔꯦ꯫ ꯃꯣꯏꯔꯥꯡꯊꯦꯝ ꯈꯥꯒꯦꯝꯕ ꯃꯩꯇꯩ꯫ ꯇꯃꯦꯡꯂꯣꯡ ꯗꯤꯁꯇ꯭ꯔꯤꯛꯀꯤ ꯇꯧꯁꯦꯝ ꯁꯕ ꯗꯤꯕꯤꯖꯟꯒꯤ ꯃꯅꯨꯡ ꯆꯟꯕ ꯀꯥꯏꯐꯨꯟꯗꯥꯏꯗꯒꯤ ꯇꯧꯁꯦꯝ ꯐꯥꯎꯕꯒꯤ ꯀꯤꯂꯣꯃꯤꯇꯔ 45 ꯔꯣꯝ ꯁꯥꯡꯕ ꯂꯝꯕꯤꯒꯤ ꯐꯤꯕꯝ ꯀꯥ ꯍꯦꯟꯅ ꯐꯠꯇꯕꯅ ꯈꯨꯟꯖꯥꯁꯤꯡ ꯆꯠꯊꯣꯛ ꯆꯠꯁꯤꯟ ꯇꯧꯕꯗ ꯆꯥꯎꯅ ꯈꯨꯗꯣꯡꯆꯥꯗꯕ ꯃꯥꯌꯣꯛꯅꯔꯦ꯫ ꯈꯨꯟꯖꯥꯁꯤꯡ ꯂꯝꯕꯤ ꯑꯁꯤꯗ ꯆꯠꯄꯗ ꯑꯀꯤꯕ ꯐꯥꯎꯅꯔꯦ꯫ ꯇꯃꯩ ꯑꯦꯁꯦꯝꯕ꯭ꯂꯤ ꯀꯟꯁꯇꯤꯇ꯭ꯌꯨꯁꯟꯒꯤ ꯃꯅꯨꯡꯗ ꯂꯩꯕ ꯂꯝꯕꯤ ꯑꯁꯤ ꯃꯇꯝ ꯁꯥꯡꯅ ꯂꯩꯉꯥꯛꯅ ꯃꯤꯠꯌꯦꯡ ꯆꯪꯕꯤꯗꯕꯅ ꯂꯝꯕꯤ ꯃꯌꯥꯏꯗ ꯄꯨꯈ꯭ꯔꯤꯒꯨꯝꯅ ꯂꯨꯅ ꯏꯁꯤꯡ ꯇꯨꯡꯂꯒ ꯂꯩꯕ ꯑꯃꯗꯤ ꯂꯩꯈꯣꯝ ꯂꯩꯅꯥꯡꯅ ꯄꯤꯛ ꯊꯟꯅ ꯂꯩꯕ ꯀꯌꯥ ꯑꯁꯤꯅ ꯒꯥꯔꯤ ꯀꯌꯥ ꯄꯨꯊꯕ, ꯅꯥꯟꯊꯕ ꯑꯃꯗꯤ ꯂꯝꯕꯤꯒꯤ ꯈꯨꯗꯣꯡꯊꯤꯕ ꯀꯌꯥ ꯊꯣꯛꯇꯨꯅ ꯃꯤꯁꯤ ꯃꯤꯅꯥ ꯐꯥꯎꯕ ꯅꯪꯈꯤꯕ ꯂꯩꯈ꯭ꯔꯦ꯫ ꯇꯧꯁꯦꯝ ꯍꯦꯗꯀ꯭ꯋꯥꯔꯇꯔꯗꯒꯤ ꯀꯥꯏꯐꯨꯟꯗꯥꯏ ꯇꯝꯅ ꯌꯧꯔꯛꯅꯕ ꯍꯣꯠꯅꯕꯗ ꯄꯦꯁꯦꯟꯖꯔꯁꯤꯡꯅ ꯒꯥꯔꯤ ꯏꯜꯂ ꯏꯜꯂꯒ ꯌꯧꯅꯅꯕ ꯍꯣꯠꯅꯕꯗ ꯅꯣꯡꯃꯒꯤ ꯃꯇꯝ ꯆꯪꯕꯁꯨ ꯌꯥꯎꯔꯤ꯫ ꯂꯝꯕꯤꯒꯤ ꯈꯨꯗꯣꯡꯆꯥꯗꯕ ꯃꯥꯌꯣꯛꯅꯔꯤꯕ ꯑꯁꯤꯒꯤ ꯃꯇꯥꯡꯗ ꯇꯧꯁꯦꯝ ꯑꯦꯔꯤꯌꯥ ꯁ꯭ꯇꯨꯗꯦꯟꯠꯁ ꯑꯣꯔꯒꯅꯥꯏꯖꯦꯁꯟ, TASOꯒꯤ ꯊꯧꯃꯤꯁꯨ ꯑꯣꯏꯔꯤꯕ ꯅꯦꯍꯦꯃꯤꯌꯥꯒ ꯄꯥꯎꯆꯦ ꯑꯁꯤꯒ ꯑꯈꯟꯅꯅ ꯎꯅꯕꯗ ꯃꯍꯥꯛꯅ ꯍꯥꯏ, ꯇꯧꯁꯦꯝ ꯚꯤꯂꯦꯖ ꯑꯁꯤ ꯄꯨꯟꯅ ꯈꯨꯟꯖꯥ 3600 ꯔꯣꯝꯅ ꯈꯨꯟꯗꯥ ꯂꯩꯇꯥꯔꯒ ꯂꯩꯕꯅꯤ꯫ ꯃꯁꯤꯡ ꯌꯥꯝꯂꯕ ꯈꯨꯟꯖꯥꯁꯤꯡ ꯑꯁꯤꯒꯤ ꯃꯔꯨꯑꯣꯏꯕ ꯂꯥꯏꯐꯂꯥꯏꯟ ꯑꯁꯤ ꯀꯥꯏꯐꯨꯟꯗꯥꯏ ꯇꯨ ꯇꯧꯁꯦꯝ ꯔꯣꯗ ꯑꯁꯤꯅꯤ꯫ ꯂꯣꯏꯅꯅ ꯈꯨꯜ ꯃꯆꯥ ꯃꯆꯥ 14 ꯔꯣꯝꯒꯤꯁꯨ ꯂꯥꯏꯐꯂꯥꯏꯟ ꯑꯣꯏꯔꯤꯕꯅꯤ꯫ ꯑꯗꯨꯕꯨ ꯂꯝꯕꯤ ꯑꯁꯤꯒꯤ ꯐꯤꯕꯝ ꯀꯥ ꯍꯦꯟꯅ ꯐꯠꯇꯕꯅ ꯃꯇꯝ ꯁꯥꯡꯅꯗꯒꯤ ꯈꯨꯟꯖꯥꯁꯤꯡꯅ ꯑꯋꯥꯕ ꯀꯌꯥ ꯃꯥꯌꯣꯛꯅꯗꯨꯅ ꯂꯥꯛꯂꯤ꯫ ꯃꯔꯨꯑꯣꯏꯅ ꯅꯣꯡꯖꯨ ꯊꯥ ꯍꯧꯔꯛꯄ ꯃꯦꯗꯒꯤ ꯍꯧꯔꯒ ꯑꯣꯛꯇꯣꯕꯔ ꯐꯥꯎꯕꯁꯤ ꯆꯍꯤ ꯈꯨꯗꯤꯡꯒꯤ ꯂꯝꯕꯤ ꯑꯁꯤ ꯆꯠꯄꯗ ꯑꯋꯥꯕ ꯑꯣꯏꯔꯦ꯫ ꯅꯣꯡ ꯈꯔ ꯇꯣꯏꯅ ꯆꯨꯕ ꯃꯇꯝꯗꯗꯤ ꯂꯝꯕꯤ ꯑꯁꯤ 4x4 ꯒꯥꯔꯤ ꯐꯥꯎꯕ ꯆꯠꯄ ꯉꯝꯗꯦ꯫ ꯑꯁꯤꯒꯨꯝꯕ ꯐꯤꯕꯝ ꯑꯁꯤꯗ ꯂꯩꯔꯛꯄ ꯃꯇꯝ ꯁꯥꯡꯂꯛꯂꯦ꯫ ꯂꯝꯕꯤ ꯑꯁꯤꯅ ꯀꯥ ꯍꯦꯟꯅ ꯐꯤꯕꯝ ꯁꯣꯛꯈ꯭ꯔꯤꯕ ꯑꯁꯤꯁꯨ ꯅꯦꯁꯅꯦꯜ ꯍꯥꯏꯋꯦ 137 ꯇꯃꯦꯡꯂꯣꯡ ꯇꯨ ꯍꯥꯐꯂꯣꯡ ꯐꯥꯎꯕꯒꯤ ꯂꯝꯕꯤ ꯁꯦꯝꯂꯤꯕ ꯑꯁꯤꯗ ꯁꯤꯖꯤꯟꯅꯔꯤꯕ ꯒꯥꯔꯤ ꯑꯆꯧꯕꯁꯤꯡ ꯂꯦꯞꯇꯅ ꯆꯪꯁꯤꯜꯂꯛꯄ ꯑꯁꯤꯗꯒꯤꯅꯤ꯫ ꯍꯧꯖꯤꯛꯇꯤ ꯂꯝꯕꯤ ꯑꯁꯤꯗ ꯃꯔꯨꯑꯣꯏꯕ ꯊꯕꯛ ꯑꯃ ꯆꯠꯄꯗ ꯃꯤꯁꯟ ꯆꯪꯕꯒ ꯆꯞ ꯃꯥꯟꯅꯔꯦ꯫ ꯒꯥꯔꯤ ꯇꯣꯡꯗꯨꯅ ꯆꯠꯂꯤꯕ ꯃꯤꯑꯣꯏ ꯑꯃꯒꯤ ꯄꯨꯟꯁꯤꯁꯨ ꯃꯁꯥꯒꯤ ꯔꯤꯁꯛꯇ ꯆꯠꯄ ꯇꯥꯔꯦ꯫ ꯂꯝꯕꯤ ꯑꯁꯤ ꯁꯦꯝꯕꯤꯅꯅꯕ ꯂꯩꯉꯥꯛꯀꯤ ꯃꯔꯤ ꯂꯩꯅꯕꯗ ꯀꯌꯥꯔꯛ ꯍꯥꯏꯖꯈꯤꯕ ꯂꯩꯈ꯭ꯔꯦ, ꯑꯗꯨꯕꯨ ꯊꯕꯛ ꯑꯣꯏꯅ ꯑꯣꯟꯊꯣꯛꯄꯤꯗꯅ ꯂꯩꯔꯦ꯫ ꯀꯨꯝꯖꯥ 2007-8ꯗ ꯀꯣꯏꯂꯥꯁ ꯊꯥꯅꯅꯕ ꯋꯥꯐꯝ ꯇꯥꯈꯤꯕ ꯂꯩꯈꯤ, ꯑꯗꯨꯕꯨ ꯅꯤꯡꯊꯤꯅ ꯊꯕꯛ ꯑꯣꯏꯅ ꯑꯣꯟꯊꯣꯛꯂꯝꯈꯤꯗ꯭ꯔꯦ꯫ ꯂꯝꯕꯤ ꯑꯁꯤ ꯃꯄꯨꯡ ꯐꯥꯅ ꯀꯟꯀ꯭ꯔꯤꯠ ꯐꯥꯎꯕ ꯊꯥꯕꯤꯗꯅ ꯂꯥꯛꯂꯤ꯫ ꯍꯧꯈꯤꯕ ꯆꯍꯤ ꯀꯌꯥꯒꯤ ꯃꯃꯥꯡꯗ ꯂꯝꯕꯤ ꯑꯁꯤ ꯁꯦꯝꯂꯤꯕꯅꯤ ꯍꯥꯏꯅ ꯃꯇꯦꯛ ꯃꯇꯦꯛ ꯀꯤꯂꯣꯃꯤꯇꯔ ꯑꯃꯔꯣꯝ, ꯑꯃ ꯃꯈꯥꯏꯔꯣꯝ ꯅꯨꯡ ꯊꯥꯕ ꯑꯃꯗꯤ ꯀꯣꯏꯂꯥꯁ ꯇꯩꯕꯅꯆꯤꯡꯕ ꯇꯧꯔꯝꯃꯤ꯫ ꯃꯗꯨꯗꯤ ꯅꯣꯡꯖꯨ ꯊꯥ ꯑꯃꯨꯛ ꯌꯧꯔꯛꯄꯗ ꯏꯁꯤꯡꯅ ꯆꯦꯟꯊꯈꯤꯕ ꯑꯃꯗꯤ ꯂꯦꯟꯁ꯭ꯂꯥꯏꯗ ꯊꯣꯛꯄꯗ ꯂꯣꯏꯅ ꯌꯥꯎꯈ꯭ꯔꯦ꯫ ꯅꯣꯡꯖꯨ ꯊꯥꯗ ꯂꯝꯕꯤ ꯑꯁꯤ ꯀꯥ ꯍꯦꯟꯅ ꯐꯠꯇ꯭ꯔꯤꯕ ꯑꯁꯤꯒꯤ ꯃꯔꯝꯗꯤ ꯗ꯭ꯔꯦꯅꯦꯖ ꯁꯤꯁꯇꯦꯝ ꯅꯤꯡꯊꯤꯅ ꯂꯩꯇꯕ ꯑꯁꯤꯅꯁꯨꯅꯤ꯫ ꯆꯤꯡ ꯑꯣꯏꯕꯅꯤꯅ ꯆꯦꯟꯊꯔꯛꯂꯤꯕ ꯏꯁꯤꯡ ꯃꯌꯥꯝ ꯑꯗꯨꯒꯤ ꯆꯦꯟꯐꯝ ꯊꯤꯔꯛꯄꯗ ꯂꯝꯕꯤ ꯃꯌꯥꯏꯗ ꯆꯦꯜꯂꯒ ꯀꯣꯝ ꯁꯥꯔꯒ ꯂꯩꯔꯦ꯫ ꯒꯥꯔꯤ ꯊꯧꯕꯗ ꯃꯌꯥꯏ ꯐꯥꯎꯕ ꯄꯨꯊꯔꯦ꯫ ꯃꯁꯤꯗ ꯉꯁꯤ ꯐꯥꯎꯕ ꯈꯨꯟꯖꯥꯁꯤꯡꯅ ꯌꯥꯝꯅ ꯋꯥꯅ ꯂꯝꯕꯤ ꯑꯁꯤꯒꯤ ꯐꯤꯕꯝ ꯑꯁꯤꯗ ꯂꯥꯏꯐ ꯂꯥꯏꯟ ꯑꯣꯏꯗꯨꯅ ꯍꯤꯡꯅꯅꯕ ꯍꯣꯠꯅꯔꯤꯕꯅꯤ꯫ ꯃꯍꯥꯛꯅ ꯃꯈꯥ ꯇꯥꯅ ꯍꯥꯏ, ꯇꯧꯁꯦꯝ ꯑꯦꯔꯤꯌꯥ ꯑꯁꯤꯗꯒꯤ ꯃꯇꯝ ꯃꯇꯝꯒꯤ ꯑꯣꯏꯕ ꯑꯦꯟꯁꯥꯡ ꯅꯥꯄꯤ, ꯃꯍꯩ ꯃꯔꯣꯡ ꯀꯌꯥ ꯄꯨꯊꯣꯛꯏ꯫ ꯃꯔꯨꯑꯣꯏꯅ ꯎ ꯃꯣꯔꯣꯛ, ꯌꯣꯡꯆꯥꯛ, ꯀꯣꯝꯂꯥꯅꯆꯤꯡꯕꯁꯤꯡ ꯅꯤꯡꯊꯤꯅ ꯄꯨꯊꯣꯛꯏ꯫ ꯃꯁꯤꯅ ꯈꯨꯟꯖꯥꯁꯤꯡꯒꯤ ꯍꯤꯡꯅꯅꯕ ꯑꯃꯗꯤ ꯁꯦꯟꯊꯣꯛ ꯂꯝꯕꯤ ꯑꯣꯏꯅꯔꯤꯕꯅꯤ꯫ ꯑꯗꯨꯕꯨ ꯂꯝꯕꯤꯒꯤ ꯐꯤꯕꯝ ꯀꯥ ꯍꯦꯟꯅ ꯐꯠꯇꯕ ꯑꯁꯤꯅ ꯃꯔꯝ ꯑꯣꯏꯔꯒ ꯄꯣꯠꯊꯣꯛ ꯄꯨꯊꯣꯛꯂꯤꯕ ꯈꯨꯟꯖꯥꯁꯤꯡꯗ ꯅꯤꯡꯍꯟꯅꯕ ꯀꯌꯥ ꯄꯣꯛꯍꯜꯂꯦ꯫ ꯄꯨꯊꯣꯛꯂꯤꯕ ꯄꯣꯠꯂꯝꯁꯤꯡ ꯌꯣꯟꯅꯅꯕꯒꯤ ꯆꯠꯅꯕ ꯍꯣꯠꯅꯕꯗ ꯑꯋꯥꯕ ꯑꯃꯅꯤ꯫ ꯂꯝꯕꯤꯒꯤ ꯐꯤꯕꯝ ꯑꯁꯤꯅ ꯈꯨꯜ ꯑꯁꯤꯒꯤ ꯑꯣꯏꯕ ꯄꯦꯁꯦꯟꯖꯔ ꯒꯥꯔꯤ ꯃꯇꯤꯛ ꯆꯥꯅ ꯂꯩꯇꯦ꯫ ꯈꯨꯟꯖꯥꯁꯤꯡꯅ ꯆꯠꯇꯕ ꯌꯥꯗꯕꯁꯤꯡ ꯄꯨꯁꯤꯜꯂꯒ ꯅꯨꯃꯤꯠ ꯑꯃ ꯌꯦꯡꯂꯒ 4x4 pickup ꯒꯥꯔꯤꯗ ꯆꯠꯂꯦ꯫ ꯅꯨꯃꯤꯠ ꯈꯨꯗꯤꯡꯒꯤ ꯄꯦꯁꯦꯟꯖꯔ ꯒꯥꯔꯤ ꯆꯠꯄ ꯂꯩꯇꯦ꯫ ꯑꯗꯨꯒ ꯀꯤꯂꯣꯃꯤꯇꯔ 45ꯔꯣꯝꯇꯃꯛ ꯁꯥꯡꯕ ꯂꯝꯕꯤ ꯑꯁꯤꯒꯤ ꯒꯥꯔꯤ ꯑꯇꯣꯡꯃꯜꯁꯨ ꯃꯤꯑꯣꯏ ꯑꯃꯗ ꯂꯨꯄꯥ 500, 500 ꯂꯧꯏ꯫ ꯃꯁꯤꯒꯤ ꯃꯔꯝꯗꯤ ꯂꯝꯕꯤ ꯐꯠꯇꯕ ꯑꯁꯤꯅꯅꯤ꯫ ꯂꯝꯕꯤ ꯐꯠꯇꯕꯅ ꯈꯨꯟꯖꯥꯁꯤꯡ ꯍꯤꯡꯅꯅꯕ ꯍꯣꯠꯅꯕꯗ ꯑꯆꯧꯕ ꯁ꯭ꯇ꯭ꯔꯒꯜ ꯑꯃ ꯑꯣꯏꯔꯦ꯫ ꯑꯁꯨꯝꯅ ꯋꯥꯅ ꯍꯣꯠꯅꯔꯒ ꯆꯠꯄꯗ ꯂꯝꯕꯤꯒꯤ ꯑꯦꯛꯁꯤꯗꯦꯟꯠ ꯀꯌꯥ ꯊꯣꯛꯄꯗꯒꯤ ꯑꯁꯤ ꯑꯅꯥ ꯅꯪꯕ ꯑꯃꯗꯤ ꯂꯦꯟꯁ꯭ꯂꯥꯏꯗ ꯀꯌꯥ ꯅꯪꯕ ꯑꯁꯤ ꯂꯩꯉꯥꯛꯅ ꯉꯁꯤ ꯐꯥꯎꯕ ꯌꯦꯡꯁꯤꯟꯕꯤꯗꯅ ꯂꯩꯕ ꯑꯁꯤ ꯈꯨꯟꯖꯥꯁꯤꯡꯅ ꯌꯥꯝꯅ ꯄꯦꯟꯗꯕ ꯐꯥꯎꯅꯩ꯫ ꯂꯝꯕꯤ ꯑꯁꯤꯕꯨ ꯑꯊꯨꯕ ꯃꯇꯝꯗ ꯂꯩꯉꯥꯛꯀꯤ ꯃꯔꯤ ꯂꯩꯅꯕ ꯂꯣꯏꯁꯪꯅ ꯃꯤꯠꯌꯦꯡ ꯆꯪꯗꯨꯅ ꯈꯨꯟꯖꯥꯁꯤꯡꯒꯤ ꯑꯋꯥꯕ ꯑꯁꯤ ꯀꯣꯛꯍꯟꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯆꯤꯡꯒꯤ ꯃꯐꯝ ꯀꯌꯥꯗ ꯂꯝꯕꯤꯒꯤ ꯐꯤꯕꯝ ꯀꯥ ꯍꯦꯟꯅ ꯐꯠꯇꯕꯒꯤ ꯑꯋꯥꯕ ꯃꯥꯌꯣꯛꯅꯕ ꯀꯌꯥ ꯂꯩꯔꯤꯕ ꯑꯁꯤ ꯂꯩꯉꯥꯛꯀꯤ ꯃꯔꯤ ꯂꯩꯅꯕ ꯂꯣꯏꯁꯪꯅ ꯑꯈꯟꯅꯕ ꯄꯣꯂꯤꯁꯤ ꯄ꯭ꯔꯣꯒ꯭ꯔꯥꯝꯒꯤ ꯃꯈꯥꯗ ꯇꯨꯡ ꯀꯣꯏꯅ ꯆꯠꯅꯕ ꯌꯥꯕ ꯃꯑꯣꯡꯗ ꯑꯃꯗꯤ ꯗ꯭ꯔꯦꯅꯦꯖ ꯁꯤꯁꯇꯦꯝꯒ ꯂꯣꯏꯅꯅ ꯁꯦꯝꯕꯤꯗ꯭ꯔꯤꯕ ꯐꯥꯎꯕ ꯊꯣꯡ ꯃꯥꯟꯅꯅ ꯆꯥꯎꯈꯠꯄ ꯂꯝꯗꯝ ꯑꯣꯏꯕ ꯉꯝꯂꯣꯏ꯫ ꯑꯦꯌꯥꯔꯄꯣꯔꯠ ꯂꯝꯕꯤ ꯐꯔꯒ ꯂꯝꯕꯤ ꯊꯣꯡ ꯐꯔꯦ ꯍꯥꯏꯕ ꯌꯥꯔꯣꯏ꯫ ꯀꯣꯏꯂꯥꯁꯃꯛ ꯊꯥꯗ꯭ꯔꯕꯁꯨ ꯈꯨꯗꯣꯡ ꯊꯤꯔꯣꯏꯗꯧꯕ ꯃꯑꯣꯡꯗ ꯃꯅꯨꯡ ꯍꯟꯖꯤꯟꯕ ꯆꯤꯡꯒꯤ ꯃꯐꯝꯁꯤꯡꯗ ꯂꯝꯕꯤ ꯊꯣꯡ ꯁꯦꯝꯒꯠꯂꯕ ꯃꯇꯝꯗ ꯈꯨꯟꯖꯥ ꯀꯌꯥꯒꯤ ꯑꯋꯥꯕ ꯈꯔ ꯃꯈꯩꯗꯤ ꯀꯣꯛꯍꯟꯕ ꯉꯝꯒꯅꯤ꯫ ꯐ꯭ꯔꯦꯁꯔꯁ ꯃꯤꯠ ꯁꯤꯟꯕꯗ ꯆꯥꯗꯤꯡ ꯀꯥ ꯍꯦꯟꯅ ꯇꯧ ꯍꯥꯏꯕ ꯌꯥꯗꯦ ꯍꯥꯏꯕꯒꯤ ꯋꯥꯍꯧꯗ ꯃꯍꯩꯔꯣꯏꯁꯤꯡꯅ ꯄ꯭ꯔꯤꯟꯁꯤꯄꯥꯜ ꯐꯨꯈ꯭ꯔꯦ꯫ ꯇꯥꯕꯗ ꯌꯥꯝꯅ ꯅꯨꯡꯉꯥꯏꯇꯕ ꯊꯧꯗꯣꯛ ꯑꯃ ꯑꯣꯏꯅ ꯉꯔꯥꯡ ꯀꯣꯂꯦꯖꯀꯤ ꯄ꯭ꯔꯤꯟꯁꯤꯄꯥꯜ ꯑꯃ ꯀꯣꯂꯦꯖ ꯑꯗꯨꯗ ꯇꯝꯕ ꯃꯍꯩꯔꯣꯏ ꯈꯔꯅ ꯐ꯭ꯔꯦꯁꯔꯁ ꯃꯤꯠ ꯁꯤꯟꯕꯗ ꯀꯥ ꯍꯦꯟꯅ ꯆꯥꯗꯤꯡ ꯇꯧ ꯍꯥꯏꯕ ꯌꯥꯗꯦ ꯍꯥꯏꯕꯒꯤꯗꯃꯛ ꯐꯨꯈ꯭ꯔꯦ ꯍꯥꯏꯔꯤ ꯑꯃꯗꯤ ꯊꯧꯗꯣꯛ ꯑꯗꯨꯕꯨ ꯈꯪꯗꯣꯛꯅꯅꯕ ꯍꯣꯠꯅꯔꯨꯕ ꯑꯣꯖꯥ ꯈꯔꯁꯨ ꯃꯍꯩꯔꯣꯏꯁꯤꯡꯒꯤ ꯀꯥ ꯍꯦꯟꯕ ꯊꯧꯑꯣꯡ ꯑꯗꯨꯅ ꯃꯔꯝ ꯑꯣꯏꯔꯒ ꯑꯁꯣꯛ ꯑꯄꯟ ꯅꯪꯈꯤ ꯍꯥꯏꯔꯤ꯫ ꯔꯤꯄꯣꯔꯠꯁꯤꯡꯒꯤ ꯃꯇꯨꯡ ꯏꯟꯅ ꯊꯧꯗꯣꯛ ꯑꯁꯤ ꯁꯦꯐꯥꯍꯤꯖꯥꯂꯥ ꯗꯤꯁꯇ꯭ꯔꯤꯛꯀꯤ ꯃꯅꯨꯡ ꯆꯟꯕ ꯁꯣꯅꯥꯃꯨꯔꯥꯗ ꯂꯩꯕ ꯀꯣꯂꯦꯖ ꯑꯃꯗ ꯊꯣꯛꯈꯤꯕꯅꯤ꯫ ꯀꯣꯂꯦꯖ ꯑꯁꯤꯗ ꯇꯝꯂꯤꯕ ꯃꯍꯩꯔꯣꯏ ꯁꯦꯛꯁꯟ ꯈꯔꯒ ꯀꯣꯂꯦꯖ ꯑꯁꯤꯒꯤ ꯑꯣꯖꯥꯒ ꯍꯥꯟꯅꯗꯒꯤ ꯍꯧꯅ ꯌꯥꯅꯗꯕꯒꯤ ꯑꯆꯧꯕ ꯃꯃꯤ ꯑꯃ ꯇꯥꯕ ꯀꯣꯂꯦꯖ ꯑꯗꯨꯒꯤ ꯑꯀꯣꯏꯕꯗ ꯂꯩꯔꯤꯕ ꯃꯤꯌꯥꯝꯅ ꯎꯕ ꯐꯪꯈꯤ꯫ ꯀꯣꯂꯦꯖ ꯑꯁꯤꯒꯤ ꯕꯥꯏꯑꯣꯇꯦꯛ ꯀ꯭ꯂꯕ ꯁꯪꯒꯥꯕꯒꯤ ꯊꯧꯔꯝꯗꯁꯨ ꯃꯍꯩꯔꯣꯏꯁꯤꯡ ꯑꯁꯤꯅ ꯂꯣꯀꯦꯜꯒꯤ ꯃꯤꯑꯣꯏ ꯑꯃꯗ ꯏꯟꯚꯥꯏꯠ ꯇꯧꯈꯤꯗꯦ꯫ ꯍꯥꯏꯔꯤꯕ ꯐꯪꯁꯟ ꯑꯗꯨꯗ ꯁ꯭ꯇꯦꯠ ꯑꯁꯤꯒꯤ ꯗꯤꯄꯨꯇꯤ ꯆꯤꯐ ꯃꯤꯅꯤꯁꯇꯔ ꯖꯤꯁꯅꯨ ꯗꯦꯕꯕꯔꯃꯥꯕꯨ ꯗꯥꯏꯁ ꯃꯦꯝꯕꯔ ꯑꯣꯏꯅ ꯁꯔꯨꯛ ꯌꯥꯅꯅꯕ ꯀꯣꯂꯦꯖ ꯑꯣꯊꯣꯔꯤꯇꯤꯒꯤ ꯃꯥꯏꯀꯩꯗꯒꯤ ꯁꯤꯜ ꯂꯥꯡꯕꯒꯤ ꯊꯕꯛ ꯇꯧꯔꯤꯕ ꯃꯍꯩꯔꯣꯏꯁꯤꯡꯗ ꯈꯪꯍꯟꯈꯤ꯫ ꯑꯗꯨꯕꯨ ꯃꯍꯩꯔꯣꯏꯁꯤꯡ ꯑꯗꯨꯅ ꯀꯣꯂꯦꯖ ꯑꯣꯊꯣꯔꯤꯇꯤꯗ ꯄꯥꯡꯊꯣꯛꯀꯗꯧꯔꯤꯕ ꯄ꯭ꯔꯣꯒ꯭ꯔꯥꯝ ꯑꯗꯨꯒꯤ ꯂꯤꯁ ꯐꯥꯎꯕ ꯄꯤꯔꯛꯈꯤꯗꯦ꯫ ꯂꯣꯏꯅꯅ ꯐꯪꯁꯟ ꯅꯨꯃꯤꯠ ꯑꯗꯨꯗ ꯀꯣꯂꯦꯖꯀꯤ ꯒꯦꯠ ꯐꯥꯎꯕ ꯁꯣ ꯂꯣꯟꯗꯨꯅ ꯊꯝꯈꯤ꯫ ꯑꯗꯨꯕꯨ ꯋꯥꯔꯤ ꯁꯥꯟꯅꯔꯕ ꯃꯇꯨꯡꯗ ꯒꯦꯠ ꯑꯃꯨꯛ ꯍꯥꯡꯗꯣꯛꯈꯤ꯫ ꯅꯨꯃꯤꯠ ꯑꯗꯨꯒꯤ ꯊꯧꯔꯝ ꯑꯀꯥꯏꯕ ꯌꯥꯎꯗꯅ ꯄꯥꯡꯊꯣꯛꯈ꯭ꯔꯕ ꯃꯇꯨꯡ ꯁꯒꯣꯜꯁꯦꯟ ꯅꯨꯃꯤꯠꯇ ꯅꯧꯅ ꯀꯣꯂꯦꯖ ꯑꯗꯨꯗ ꯇꯝꯕ ꯂꯥꯛꯂꯤꯕ ꯃꯍꯩꯔꯣꯏꯁꯤꯡꯗꯒꯤ ꯍꯥꯟꯅ ꯂꯩꯔꯝꯕ ꯃꯍꯩꯔꯣꯏ ꯈꯔꯅ ꯐ꯭ꯔꯦꯁꯔꯁ ꯃꯤꯠ ꯁꯤꯟꯅꯅꯕꯒꯤꯗꯃꯛ ꯌꯥꯝꯂꯕ ꯁꯦꯟꯐꯝꯁꯤꯡ ꯈꯣꯝꯒꯠꯂꯝꯈꯤ꯫ ꯑꯗꯨꯕꯨ ꯀꯣꯂꯦꯖ ꯑꯗꯨꯒꯤ ꯄ꯭ꯔꯤꯟꯁꯤꯄꯥꯜ ꯑꯃꯗꯤ ꯑꯣꯖꯥ ꯈꯔꯅ ꯄꯩꯁꯥ ꯈꯥꯏꯕꯒꯤ ꯊꯕꯛ ꯑꯗꯨ ꯊꯤꯡꯈꯤ꯫ ꯃꯗꯨꯅ ꯃꯔꯝ ꯑꯣꯏꯔꯒ ꯃꯍꯩꯔꯣꯏꯁꯤꯡ ꯑꯃꯗꯤ ꯄ꯭ꯔꯤꯟꯁꯤꯄꯥꯜꯒꯤ ꯃꯔꯛꯇ ꯅꯨꯡꯉꯥꯏꯅꯗꯕ ꯈꯔ ꯂꯩꯈꯤ꯫ ꯅꯨꯃꯤꯠ ꯑꯗꯨꯃꯛꯀꯤ ꯅꯨꯃꯤꯗꯥꯡ ꯋꯥꯏꯔꯝꯗ ꯄ꯭ꯔꯤꯟꯁꯤꯄꯥꯜꯒꯤ ꯀꯥꯗ ꯃꯍꯩꯔꯣꯏ ꯈꯔ ꯆꯪꯂꯛꯇꯨꯅ ꯃꯔꯩ ꯇꯧꯅꯕ ꯍꯧꯔꯛꯈꯤ꯫ ꯇꯨꯡꯗ ꯃꯍꯩꯔꯣꯏꯁꯤꯡ ꯑꯗꯨꯅ ꯄ꯭ꯔꯤꯟꯁꯤꯄꯥꯜ ꯑꯗꯨꯕꯨ ꯐꯨꯕꯒ ꯂꯣꯏꯅꯅ ꯊꯧꯗꯣꯛ ꯑꯗꯨꯕꯨ ꯈꯥꯝꯗꯣꯛꯅꯅꯕ ꯍꯣꯠꯅꯔꯨꯕ ꯑꯣꯖꯥ ꯈꯔꯗꯁꯨ ꯃꯍꯩꯔꯣꯏꯁꯤꯡ ꯑꯗꯨꯅ ꯈꯨꯠ ꯊꯥꯔꯛꯈꯤꯕꯅꯤ ꯍꯥꯏꯔꯤ꯫ ꯑꯟꯗꯔ ꯁꯦꯀ꯭ꯔꯦꯇꯔꯤꯅ ꯈꯨꯔꯦꯛ ꯄꯤꯗꯨꯅ ꯃꯁꯥꯃꯛ ꯌꯥꯎꯅ MSS officer 19 deputy secretary ꯑꯣꯏꯅ ꯄ꯭ꯔꯃꯣꯁꯟ ꯄꯤꯔꯝꯂꯦ꯫ ꯃꯅꯤꯄꯨꯔ ꯂꯩꯉꯥꯛꯀꯤ ꯑꯦꯗꯃꯤꯅꯤꯁꯇ꯭ꯔꯦꯁꯟꯒꯤ ꯖꯪꯂꯦꯟ ꯁꯔꯨꯅꯤ ꯍꯥꯏꯅ ꯂꯧꯅꯔꯤꯕ ꯗꯤꯄꯥꯔꯠꯃꯦꯟ ꯑꯣꯐ ꯄꯔꯁꯅꯦꯜꯒꯤ ꯑꯟꯗꯔ ꯁꯦꯀ꯭ꯔꯦꯇꯔꯤ ꯑꯣꯏꯅ ꯂꯩꯔꯤꯕꯤ ꯑꯁꯦꯝ ꯔꯪꯒꯤꯅ ꯆꯅꯨꯅ ꯈꯨꯔꯦꯛ ꯄꯤꯗꯨꯅ ꯆꯍꯤ ꯑꯁꯤꯒꯤ ꯖꯅꯨꯋꯥꯔꯤ 6ꯇ ꯊꯣꯛꯈꯤꯕ ꯑꯣꯔꯗꯔ ꯑꯃꯗ ꯑꯟꯗꯔ ꯁꯦꯀ꯭ꯔꯦꯇꯔꯤ ꯑꯣꯏꯔꯤꯕ ꯃꯍꯥꯛ ꯃꯁꯥꯃꯛ ꯌꯥꯎꯅ ꯄꯨꯟꯅ ꯃꯅꯤꯄꯨꯔ ꯁꯦꯀ꯭ꯔꯦꯇꯔꯤꯌꯦꯠ ꯁꯥꯔꯚꯤꯁꯇ ꯂꯩꯔꯤꯕ ꯑꯟꯗꯔ ꯁꯦꯀ꯭ꯔꯦꯇꯔꯤ 19ꯕꯨ ꯗꯤꯄꯨꯇꯤ ꯁꯦꯀ꯭ꯔꯦꯇꯔꯤ ꯑꯣꯏꯅ ꯄ꯭ꯔꯃꯣꯁꯟ ꯄꯤꯔꯝꯂꯦ ꯍꯥꯏꯕꯒꯤ ꯈꯨꯗꯝ ꯆꯥꯡꯗꯝ ꯃꯌꯥꯝ ꯑꯃ ꯑꯩꯈꯣꯏꯒꯤ ꯄꯥꯎꯃꯤꯅ ꯊꯦꯡꯅꯔꯦ꯫ ꯄ꯭ꯔꯃꯣꯁꯟꯒꯤ ꯑꯣꯔꯗꯔ ꯑꯗꯨ ꯁ꯭ꯄꯦꯁꯦꯜ ꯁꯦꯀ꯭ꯔꯦꯇꯔꯤ DPꯅ ꯍꯧꯈꯤꯕ ꯖꯅꯨꯋꯥꯔꯤ ꯊꯥꯒꯤ 7ꯇ ꯊꯣꯛꯈꯤꯕ ꯑꯇꯣꯞꯄ ꯑꯣꯔꯗꯔ ꯑꯃꯅ ꯈꯨꯗꯛꯇꯒꯤ ꯆꯠꯍꯟꯗꯅ ꯊꯝꯈ꯭ꯔꯕꯁꯨ ꯃꯁꯥꯅ ꯑꯣꯔꯗꯔ ꯊꯣꯛꯇꯨꯅ ꯃꯁꯥꯃꯛꯄꯨ ꯗꯤꯄꯨꯇꯤ ꯁꯦꯀ꯭ꯔꯦꯇꯔꯤ ꯑꯣꯏꯅ ꯐꯝꯗꯣꯜ ꯍꯥꯞꯀꯠꯈ꯭ꯔꯕ ꯑꯁꯦꯝ ꯔꯪꯒꯤꯅ ꯆꯅꯨꯗꯤ ꯍꯧꯖꯤꯛꯁꯨ ꯗꯤꯄꯨꯇꯤ ꯁꯦꯀ꯭ꯔꯦꯇꯔꯤ ꯑꯣꯏꯅ ꯒꯚꯔꯟꯃꯦꯟꯠꯀꯤ ꯅꯣꯇꯤꯐꯤꯀꯦꯁꯟ, ꯑꯣꯔꯗꯔ, ꯑꯣꯐꯤꯁꯤꯌꯦꯜ ꯂꯦꯇꯔꯅꯆꯤꯡꯕ ꯏꯁꯨ ꯇꯧꯕꯗ ꯗꯤꯄꯨꯇꯤ ꯁꯦꯀ꯭ꯔꯦꯇꯔꯤ DP ꯑꯣꯏꯅ ꯁꯥꯏꯟ ꯇꯧꯗꯨꯅ ꯂꯩꯕꯁꯨ ꯊꯦꯡꯅꯔꯤ꯫ ꯃꯁꯤꯅ ꯇꯥꯛꯄꯗꯤ ꯁ꯭ꯇꯦꯠ ꯑꯁꯤꯒꯤ ꯑꯦꯗꯃꯤꯅꯤꯁꯇ꯭ꯔꯦꯁꯟ ꯑꯁꯤꯒꯤ ꯃꯄꯤ ꯃꯄꯥ ꯂꯩꯇ꯭ꯔꯦ, ꯀꯥꯡꯈꯣꯡ ꯆꯥꯏꯔꯦ ꯍꯥꯏꯕꯅꯤ꯫ ꯆꯩꯔꯛ ꯑꯁꯤꯗ ꯗꯤꯄꯨꯇꯤ ꯁꯦꯀ꯭ꯔꯦꯇꯔꯤ DP ꯑꯣꯏꯅ ꯄ꯭ꯔꯃꯣꯁꯟ ꯄꯤꯈ꯭ꯔꯕ MSS officer 19 ꯑꯁꯤꯒꯤ ꯃꯅꯨꯡꯗꯒꯤ ꯃꯈꯣꯏ 17ꯅ ꯀꯣꯔꯠꯇ ꯆꯠꯇꯨꯅ ꯃꯈꯣꯏꯕꯨ ꯄ꯭ꯔꯃꯣꯁꯟ ꯄꯤꯔꯝꯂꯒ ꯃꯊꯪꯒꯤ ꯅꯣꯡꯉꯥꯟꯕꯗ ꯄ꯭ꯔꯃꯣꯁꯟ ꯑꯣꯔꯗꯔ ꯑꯗꯨ ꯆꯠꯍꯟꯗꯅ ꯊꯝꯕꯤꯔꯦ ꯍꯥꯏꯅ ꯋꯥꯀꯠꯂꯛꯄ ꯑꯃꯁꯨ ꯂꯩꯔꯤ꯫ ꯍꯥꯏ ꯀꯣꯔꯠ ꯑꯣꯐ ꯃꯅꯤꯄꯨꯔꯗ ꯔꯤꯠ ꯄꯤꯇꯤꯁꯟ ꯀ꯭ꯂꯣꯖ C number 27 of 2022ꯒꯤ ꯃꯈꯥꯗ ꯀꯝꯄ꯭ꯂꯦꯟ ꯑꯃ ꯍꯧꯖꯤꯛ ꯄꯦꯟꯗꯤꯡ ꯑꯣꯏꯅ ꯂꯩꯔꯤ꯫ ꯃꯈꯣꯏꯒꯤ ꯋꯥꯀꯠ ꯑꯗꯨ ꯀꯣꯔꯠꯅ ꯆꯍꯤ ꯑꯁꯤꯒꯤ ꯍꯧꯈꯤꯕ ꯖꯅꯨꯋꯥꯔꯤ 18ꯗ ꯂꯧꯈꯠꯇꯨꯅ ꯈꯟꯅꯔꯕ ꯃꯇꯨꯡꯗ ꯂꯥꯛꯂꯤꯕ ꯅꯕꯦꯝꯕꯔ 4ꯗ ꯃꯈꯥ ꯇꯥꯅ ꯍꯤꯌꯥꯔꯤꯡ ꯆꯠꯊꯅꯕ ꯃꯇꯝ ꯂꯦꯞꯈ꯭ꯔꯦ꯫ ꯑꯗꯨꯒ ꯄ꯭ꯔꯃꯣꯁꯟꯒꯤ ꯑꯣꯔꯗꯔ ꯆꯠꯍꯟꯗꯅ ꯊꯝꯈꯤꯕ ꯁ꯭ꯄꯦꯁꯦꯜ ꯁꯦꯀ꯭ꯔꯦꯇꯔꯤ DPꯅ ꯆꯍꯤ ꯑꯁꯤꯒꯤ ꯖꯅꯨꯋꯥꯔꯤ 7ꯇ ꯊꯣꯛꯈꯤꯕ ꯑꯣꯔꯗꯔ ꯑꯗꯨ ꯁ꯭ꯇꯦ ꯇꯧꯗꯨꯅ ꯑꯃꯨꯛ ꯊꯝꯈ꯭ꯔꯦ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯅꯨꯄꯤ ꯑꯃ ꯃꯥꯡꯈꯤꯕꯒ ꯃꯔꯤ ꯂꯩꯅꯅ ꯄ꯭ꯔꯥꯏꯚꯦꯠ ꯔꯤꯖꯣꯔꯠ ꯑꯃꯒꯤ ꯃꯄꯨ ꯐꯥꯒꯠꯈ꯭ꯔꯦ꯫ ꯃꯍꯥꯛ BJPꯒ ꯃꯔꯤ ꯂꯩꯅꯕꯅꯤ, ꯀꯣꯡꯒ꯭ꯔꯦꯁ꯫ ꯆꯠꯂꯤꯕ ꯁꯦꯞꯇꯦꯝꯕꯔ ꯊꯥ ꯑꯁꯤꯒꯤ 18ꯗꯒꯤ ꯍꯧꯅ ꯎꯠꯇꯔꯥꯈꯟꯗꯒꯤ ꯄꯥꯎꯔꯤ ꯒꯔꯋꯥꯜ ꯂꯝꯗꯝꯗ ꯂꯩꯕ ꯄ꯭ꯔꯥꯏꯚꯦꯠ ꯔꯤꯖꯣꯔꯠ ꯑꯃꯗ ꯔꯤꯁꯦꯞꯁꯅꯤꯁ ꯑꯣꯏꯅ ꯊꯕꯛ ꯇꯧꯕꯤ ꯃꯁꯥꯒꯤ ꯆꯍꯤ 19 ꯂꯣꯝ ꯁꯨꯔꯕꯤ ꯂꯩꯁꯥꯕꯤ ꯑꯃ ꯊꯤꯕ ꯈꯪꯗꯅ ꯂꯩꯔꯦ꯫ ꯊꯧꯗꯣꯛ ꯑꯁꯤꯒ ꯃꯔꯤ ꯂꯩꯅꯅ ꯄ꯭ꯔꯥꯏꯚꯦꯠ ꯔꯤꯖꯣꯔꯠ ꯑꯁꯤꯒꯤ ꯃꯄꯨ ꯑꯃꯁꯨꯡ ꯃꯦꯅꯦꯖꯔ ꯌꯥꯎꯅ ꯄꯨꯂꯤꯁꯅ ꯐꯥꯒꯠꯈ꯭ꯔꯦ꯫ ꯊꯧꯗꯣꯛ ꯑꯁꯤ ꯀꯣꯡꯒ꯭ꯔꯦꯁꯅ ꯋꯥꯐꯝ ꯑꯃ ꯐꯣꯡꯗꯣꯔꯛꯄꯗꯒꯤ ꯔꯥꯖꯅꯤꯇꯤꯒꯤ ꯋꯥꯊꯣꯛ ꯑꯣꯏꯅ ꯆꯥꯎꯊꯣꯔꯛꯂꯤ꯫ ꯄ꯭ꯔꯥꯏꯚꯦꯠ ꯔꯤꯖꯣꯔꯠ ꯑꯁꯤꯒꯤ ꯃꯄꯨ ꯄꯣꯜꯀꯤꯠ ꯑꯥꯔꯌꯥ ꯍꯥꯏꯔꯤꯕ ꯃꯤꯑꯣꯏ ꯑꯁꯤ BJPꯒ ꯌꯥꯝꯅ ꯅꯛꯅ ꯃꯔꯤ ꯂꯩꯅꯕ ꯃꯤꯑꯣꯏꯅꯤ ꯍꯥꯏꯅ ꯀꯣꯡꯒ꯭ꯔꯦꯁ ꯄꯥꯔꯇꯤꯅ ꯃꯔꯥꯜ ꯁꯤꯔꯛꯄꯗꯒꯤ ꯍꯟꯗꯛꯀꯤ ꯊꯧꯗꯣꯛ ꯑꯁꯤ ꯔꯥꯖꯅꯤꯇꯤꯒꯤ ꯋꯥꯊꯣꯛ ꯑꯃ ꯑꯣꯏꯅ ꯆꯪꯁꯤꯜꯂꯛꯄꯅꯤ꯫ ꯄꯥꯎꯔꯤ ꯒꯔꯋꯥꯜ ꯑꯦꯔꯤꯌꯥꯗ ꯂꯩꯕꯤ ꯔꯤꯁꯦꯞꯁꯅꯤꯁ ꯅꯨꯄꯤ ꯃꯆꯥ ꯑꯗꯨ ꯂꯛꯁꯃꯟ ꯖꯨꯂꯥ ꯑꯦꯔꯤꯌꯥꯗ ꯂꯩꯕ ꯄ꯭ꯔꯥꯏꯚꯦꯠ ꯔꯤꯖꯣꯔꯠ ꯑꯗꯨꯗ ꯊꯕꯛ ꯇꯧꯕꯅꯤ꯫ ꯃꯍꯥꯛ ꯊꯤꯕ ꯐꯪꯗꯕꯗꯒꯤ ꯃꯍꯥꯛꯀꯤ ꯏꯃꯨꯡ ꯃꯅꯨꯡꯅ ꯁꯦꯞꯇꯦꯝꯕꯔ 18ꯗ ꯄꯨꯂꯤꯁꯇ ꯃꯤꯁꯤꯡ ꯔꯤꯄꯣꯔꯠ ꯑꯃ ꯂꯥꯡꯈꯠꯂꯛꯄꯗꯒꯤ ꯄꯨꯂꯤꯁꯅ ꯀꯦꯁ ꯑꯃ ꯂꯧꯈꯠꯇꯨꯅ ꯃꯍꯥꯛꯄꯨ ꯊꯤꯅꯔꯛꯈꯤꯕꯅꯤ꯫ ꯏꯃꯨꯡ ꯃꯅꯨꯡꯅ ꯊꯥꯡꯒꯠꯂꯛꯈꯤꯕ ꯃꯤꯁꯤꯡ ꯀꯝꯄ꯭ꯂꯦꯟ ꯑꯗꯨꯗ ꯌꯨꯝꯐꯝ ꯑꯣꯏꯔꯒ ꯍꯧꯈꯤꯕ ꯁꯦꯞꯇꯦꯝꯕꯔ 21ꯗ ꯄꯨꯂꯤꯁꯅ FIR ꯑꯃ ꯔꯦꯖꯤꯁꯇꯔ ꯇꯧꯈꯤ꯫ ꯅꯨꯄꯤ ꯃꯆꯥ ꯑꯗꯨ ꯃꯥꯡꯈꯤꯕ ꯅꯨꯃꯤꯠ ꯁꯦꯞꯇꯦꯝꯕꯔ 18ꯗꯒꯤ ꯍꯧꯗꯨꯅ ꯔꯤꯖꯣꯔꯠ ꯑꯗꯨꯒꯤ ꯃꯄꯨ ꯄꯣꯜꯀꯤꯠ ꯑꯥꯔꯌꯥ ꯑꯃꯁꯨꯡ ꯑꯇꯣꯞꯄ ꯃꯤꯑꯣꯏ ꯑꯅꯤ ꯃꯥꯡꯈꯤꯕꯗꯒꯤ ꯄꯨꯂꯤꯁꯅ ꯃꯈꯣꯏꯕꯨ ꯆꯤꯡꯅꯗꯨꯅ ꯐꯥꯒꯠꯅꯅꯕ ꯍꯣꯠꯅꯔꯛꯈꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫